ꯉꯁꯤꯒꯤ ꯑꯣꯏꯕ ꯇꯣꯉꯥꯟ ꯇꯣꯉꯥꯟꯕ ꯀꯂꯦꯛꯁꯟ ꯈꯔ ꯃꯤꯌꯥꯝꯗ ꯈꯨꯗꯣꯜ ꯇꯝꯖꯒꯦ꯫ ꯃꯅꯤꯄꯨꯔꯗꯁꯨ ꯁꯦꯟꯁꯁꯀꯤ ꯊꯧꯔꯥꯡ ꯇꯧꯕ ꯍꯧꯔꯦ꯫ ꯗꯤꯁꯦꯝꯕꯔ 31ꯒꯤ ꯃꯃꯥꯡꯗ ꯁꯦꯝ ꯁꯥꯕ ꯄꯨꯝꯅꯃꯛ ꯂꯣꯏꯁꯤꯟꯕ ꯃꯊꯧ ꯇꯥꯔꯦ꯫ ꯂꯩꯕꯥꯛ ꯁꯤꯟꯕ ꯊꯨꯡꯅ ꯄꯥꯡꯊꯣꯛꯀꯗꯧꯔꯤꯕ ꯁꯦꯟꯁꯁ ꯑꯣꯄꯔꯦꯁꯟ 2027 ꯑꯁꯤꯒꯤ ꯁꯔꯨꯛ ꯑꯃ ꯑꯣꯏꯅ ꯃꯅꯤꯄꯨꯔꯗꯁꯨ ꯃꯁꯤꯒꯤ ꯄ꯭ꯔꯤ ꯁꯦꯟꯁꯁ ꯑꯣꯄꯔꯦꯁꯟꯒꯤ ꯊꯕꯛ ꯊꯧꯔꯝꯁꯤꯡ ꯂꯧꯈꯠꯄ ꯍꯧꯔꯦ꯫ ꯆꯠꯊꯒꯗꯧꯔꯤꯕ ꯁꯦꯟꯁꯁ ꯑꯣꯄꯔꯦꯁꯟ ꯑꯁꯤꯒꯤ ꯁꯦꯝ ꯁꯥꯕ ꯄꯨꯝꯅꯃꯛ ꯗꯤꯁꯦꯝꯕꯔ 31 ꯐꯥꯎꯕꯗ ꯂꯣꯏꯁꯤꯟꯕ ꯃꯊꯧ ꯇꯥꯔꯤ ꯍꯥꯏꯔꯤ꯫ ꯁ꯭ꯇꯦꯠ ꯑꯁꯤꯗ ꯆꯠꯊꯒꯗꯧꯔꯤꯕ ꯁꯦꯟꯁꯁ ꯑꯣꯄꯔꯦꯁꯟ ꯑꯁꯤꯒ ꯃꯔꯤ ꯂꯩꯅꯅ ꯗꯥꯏꯔꯦꯛꯇꯣꯔꯦꯠ ꯑꯣꯐ ꯁꯦꯟꯁꯁ ꯑꯣꯄꯔꯦꯁꯟ ꯃꯅꯤꯄꯨꯔꯒꯤ ꯃꯀꯣꯛ ꯊꯣꯡꯕ ꯑꯣꯐꯤꯁꯤꯌꯦꯜ ꯑꯃꯒ ꯄꯥꯎꯆꯦ ꯑꯃꯗ ꯋꯥꯔꯤ ꯁꯥꯟꯅꯕꯗ ꯍꯥꯏ, ꯁꯦꯟꯁꯁꯀꯤ ꯊꯕꯛ ꯊꯧꯔꯝ ꯑꯁꯤ ꯁ꯭ꯇꯦꯠ ꯑꯁꯤꯗꯁꯨ ꯆꯍꯤ ꯑꯁꯤꯒꯤ ꯖꯨꯟ 16ꯇ ꯔꯦꯖꯤꯁꯇ꯭ꯔꯥꯔ ꯖꯦꯅꯔꯦꯜ ꯑꯦꯟ ꯁꯦꯟꯁꯁ ꯀꯃꯤꯁꯅꯔꯅ ꯑꯣꯐꯤꯁꯤꯌꯦꯜ ꯒꯦꯖꯦꯠ ꯅꯣꯇꯤꯐꯤꯀꯦꯁꯟ ꯊꯣꯛꯈꯤꯕ ꯅꯨꯃꯤꯠ ꯑꯗꯨꯗꯒꯤ ꯍꯧꯔꯦ ꯍꯥꯏꯅ ꯂꯧꯒꯅꯤ꯫ ꯁꯦꯟꯁꯁ ꯑꯁꯤ ꯀꯨꯝꯖꯥ 2027ꯒꯤ ꯃꯥꯔꯆ 1ꯗ ꯔꯤꯐꯔꯦꯟꯁ ꯗꯦꯠ ꯑꯣꯏꯕ ꯇꯥꯔꯕꯁꯨ, ꯃꯁꯤꯒꯤ ꯊꯕꯛꯁꯤꯡꯗꯤ ꯁ꯭ꯇꯦꯠ ꯑꯁꯤꯗꯁꯨ ꯍꯧꯔꯦ꯫ ꯆꯠꯊꯒꯗꯧꯔꯤꯕ ꯁꯦꯟꯁꯁ ꯑꯣꯄꯔꯦꯁꯟ ꯑꯁꯤꯗ ꯂꯩꯉꯥꯛꯀꯤ ꯇꯣꯉꯥꯟ ꯇꯣꯉꯥꯟꯕ ꯗꯤꯄꯥꯔꯠꯃꯦꯟꯠꯁꯤꯡꯒ ꯄꯨꯟꯅ ꯆꯠꯃꯤꯟꯅꯗꯕ ꯌꯥꯗꯕꯅ, ꯗꯤꯄꯥꯔꯠꯃꯦꯟꯠꯁꯤꯡꯒ ꯄꯥꯎ ꯐꯥꯎꯗꯣꯛꯅꯅꯕꯒꯤ ꯊꯕꯛꯁꯤꯡ ꯆꯠꯊꯔꯤ꯫ ꯁ꯭ꯇꯦꯠ ꯑꯁꯤꯒꯤ ꯑꯣꯏꯅ ꯁꯦꯟꯁꯁ ꯑꯁꯤꯒꯤ ꯅꯣꯗꯦꯜ ꯗꯤꯄꯥꯔꯠꯃꯦꯟꯠ ꯑꯁꯤ ꯁ꯭ꯇꯦꯠ ꯍꯣꯝ ꯗꯤꯄꯥꯔꯠꯃꯦꯟꯠꯅ ꯑꯣꯏꯔꯤ꯫ ꯔꯦꯖꯤꯁꯇ꯭ꯔꯥꯔ ꯖꯦꯅꯔꯦꯜ ꯑꯦꯟ ꯁꯦꯟꯁꯁ ꯀꯃꯤꯁꯅꯔꯅ ꯒꯦꯖꯦꯠ ꯅꯣꯇꯤꯐꯤꯀꯦꯁꯟ ꯊꯣꯛꯈ꯭ꯔꯕ ꯃꯇꯨꯡꯗ, ꯁ꯭ꯇꯦꯠꯀꯤ ꯑꯣꯏꯅꯁꯨ ꯒꯦꯖꯦꯠ ꯑꯗꯨ ꯑꯃꯨꯛ ꯍꯟꯅ ꯐꯣꯡꯕ ꯇꯉꯥꯏ ꯐꯗꯦ꯫ ꯁ꯭ꯇꯦꯠ ꯑꯁꯤꯒꯤ ꯑꯣꯏꯅꯁꯨ ꯍꯣꯝ ꯗꯤꯄꯥꯔꯠꯃꯦꯟꯠꯅ ꯁꯦꯟꯁꯁ ꯑꯁꯤꯒ ꯃꯔꯤ ꯂꯩꯅꯅ ꯍꯧꯈꯤꯕ ꯖꯨꯂꯥꯏ 1ꯗ ꯒꯦꯖꯦꯠ ꯅꯣꯇꯤꯐꯤꯀꯦꯁꯟ ꯊꯣꯛꯈ꯭ꯔꯦ꯫ ꯆꯠꯊꯒꯗꯧꯔꯤꯕ ꯑꯣꯄꯔꯦꯁꯟ ꯑꯁꯤ ꯌꯥꯝꯅ ꯑꯆꯧꯕ ꯊꯕꯛ ꯑꯃ ꯑꯣꯏꯕ ꯑꯃꯁꯨꯡ ꯂꯩꯔꯤꯕ ꯗꯤꯄꯥꯔꯠꯃꯦꯟꯠꯀꯤ ꯄꯨꯟꯅ ꯇꯧꯃꯤꯟꯅꯗꯕ ꯌꯥꯗꯕ ꯑꯣꯏꯕꯅ, ꯁꯦꯟꯁꯁ ꯑꯁꯤꯒ ꯃꯔꯤ ꯂꯩꯅꯅ ꯏꯟꯇꯔꯅꯦꯜ ꯑꯦꯛꯁꯔꯁꯥꯏꯁ ꯃꯌꯥꯝ ꯂꯧꯈꯠꯄ ꯇꯉꯥꯏ ꯐꯗꯦ꯫ ꯃꯗꯨꯒꯤ ꯊꯕꯛ ꯑꯗꯨ ꯍꯧꯖꯤꯛ ꯆꯠꯊꯕ ꯍꯧꯔꯦ꯫ ꯔꯦꯖꯤꯁꯇ꯭ꯔꯥꯔ ꯖꯦꯅꯔꯦꯜ ꯑꯣꯐ ꯏꯟꯗꯤꯌꯥꯅ ꯁ꯭ꯇꯦꯠꯁꯤꯡꯒꯤ ꯑꯦꯗꯃꯤꯅꯤꯁꯇ꯭ꯔꯦꯇꯤꯚ ꯕꯥꯎꯟꯗꯔꯤꯁꯤꯡ ꯆꯞ ꯆꯥꯅ ꯂꯦꯞꯊꯣꯛꯄꯒꯤ ꯊꯕꯛꯁꯤꯡ ꯆꯍꯤ ꯑꯁꯤꯒꯤ ꯗꯤꯁꯦꯝꯕꯔ 31 ꯐꯥꯎꯕꯒꯤ ꯃꯅꯨꯡꯗ ꯂꯣꯏꯁꯤꯟꯅꯅꯕ ꯈꯪꯍꯟꯈꯤꯕ ꯂꯩꯈ꯭ꯔꯦ꯫ ꯀꯔꯤꯒꯨꯝꯕ ꯍꯣꯡꯗꯣꯛ ꯍꯣꯡꯖꯤꯟ ꯇꯧꯒꯗꯕ ꯂꯩꯔꯕꯁꯨ, ꯍꯥꯏꯔꯤꯕ ꯃꯇꯝ ꯑꯁꯤꯒꯤ ꯃꯅꯨꯡꯗ ꯂꯣꯏꯁꯤꯟꯅꯅꯕ ꯈꯪꯍꯜꯂꯛꯈ꯭ꯔꯦ꯫ ꯄꯥꯡꯊꯣꯛꯀꯗꯧꯔꯤꯕ ꯁꯦꯟꯁꯁ ꯑꯣꯄꯔꯦꯁꯟ ꯑꯁꯤ ꯃꯥꯏ ꯄꯥꯛꯅ ꯄꯥꯡꯊꯣꯛꯅꯕ ꯊꯕꯛ ꯊꯧꯔꯝ ꯄꯨꯝꯅꯃꯛ ꯆꯍꯤ ꯑꯁꯤꯒꯤ ꯗꯤꯁꯦꯝꯕꯔ 31 ꯐꯥꯎꯕꯒꯤ ꯃꯅꯨꯡꯗ ꯁꯣꯏꯗꯅ ꯂꯣꯏꯁꯤꯟꯗꯕ ꯌꯥꯗꯦ꯫ ꯃꯁꯤꯒꯤ ꯊꯕꯛꯁꯤꯡ ꯑꯁꯤ ꯂꯣꯏꯁꯤꯟꯅꯅꯕ RGIꯗꯒꯤ ꯄꯥꯎꯇꯥꯛ ꯄꯤꯔꯛꯄꯁꯨ ꯂꯩꯔꯦ꯫ ꯍꯟꯗꯛꯀꯤ ꯆꯍꯤ ꯑꯁꯤꯗ ꯆꯠꯊꯒꯗꯧꯔꯤꯕ ꯁꯦꯟꯁꯁ ꯑꯣꯄꯔꯦꯁꯟ ꯑꯁꯤ ꯀꯨꯝꯖꯥ 2021ꯗ ꯆꯠꯊꯒꯗꯕꯅꯤ꯫ ꯑꯗꯨꯕꯨ ꯃꯇꯝ ꯑꯗꯨꯗ ꯀꯣꯚꯤꯗ-19 ꯂꯥꯏꯆꯠ ꯂꯩꯕꯥꯛ ꯁꯤꯟꯕ ꯊꯨꯡꯅ ꯁꯟꯗꯣꯔꯛꯈꯤꯕ ꯑꯗꯨ ꯌꯦꯡꯂꯒ ꯁꯦꯟꯁꯁꯀꯤ ꯊꯕꯛ ꯑꯁꯤ ꯆꯞ ꯂꯦꯞꯇꯨꯅ ꯂꯥꯛꯈꯤꯕꯅꯤ꯫ ꯆꯠꯊꯒꯗꯧꯔꯤꯕ ꯁꯦꯟꯁꯁ ꯑꯁꯤꯗ ꯏꯅꯨꯃꯦꯔꯦꯇꯔ ꯀꯌꯥ ꯌꯥꯝꯅ ꯁꯤꯖꯤꯟꯅꯒꯅꯤ ꯍꯥꯏꯕ ꯆꯞ ꯆꯥꯅ ꯂꯦꯞꯊꯣꯛꯇ꯭ꯔꯤ꯫ ꯃꯗꯨ ꯂꯦꯞꯊꯣꯛꯅꯕ ꯄ꯭ꯔꯤ ꯁꯦꯟꯁꯁ ꯑꯣꯄꯔꯦꯁꯟ ꯑꯁꯤꯗ ꯌꯥꯎꯔꯤꯕꯅꯤ꯫ ꯁ꯭ꯇꯦꯠ ꯑꯁꯤꯗ ꯏꯅꯨꯃꯦꯔꯦꯁꯟ ꯕ꯭ꯂꯣꯛ ꯀꯌꯥ ꯂꯩꯒꯅꯤ ꯍꯥꯏꯕ ꯍꯧꯖꯤꯛ ꯆꯞ ꯆꯥꯅ ꯂꯦꯞꯊꯣꯛꯇ꯭ꯔꯤ꯫ ꯀꯨꯝꯖꯥ 2011ꯗ ꯆꯠꯊꯒꯗꯕ ꯁꯦꯟꯁꯁ ꯑꯣꯄꯔꯦꯁꯟ ꯑꯗꯨꯗ ꯃꯅꯤꯄꯨꯔꯒꯤ ꯑꯣꯏꯅ ꯑꯄꯨꯟꯕ ꯏꯅꯨꯃꯔꯦꯁꯟ ꯕ꯭ꯂꯣꯛꯀꯤ ꯆꯥꯗ 80 ꯈꯨꯡꯒꯪꯗ ꯑꯗꯨꯒ ꯆꯥꯗ 20ꯅ ꯑꯔꯕꯥꯟ ꯑꯦꯔꯤꯌꯥꯗ ꯇꯥꯈꯤ꯫ ꯃꯇꯝ ꯑꯗꯨꯗ ꯁ꯭ꯇꯦꯠ ꯑꯁꯤꯒꯤ ꯑꯣꯏꯅ ꯏꯅꯨꯃꯔꯦꯇꯔ 6000 ꯍꯦꯟꯅ ꯁꯦꯟꯁꯁꯇ ꯁꯤꯖꯤꯟꯅꯈꯤ꯫ ꯃꯗꯨꯗꯒꯤ ꯃꯁꯤꯡ ꯍꯟꯊꯔꯛꯀꯅꯤ ꯍꯥꯏꯕ ꯊꯥꯖꯗꯦ ꯍꯥꯏꯈꯤ꯫ ꯍꯧꯖꯤꯛ ꯍꯧꯖꯤꯛ ꯆꯪꯁꯤꯜꯂꯤꯕ ꯄ꯭ꯔꯤ ꯁꯦꯟꯁꯁ ꯑꯦꯛꯇꯤꯚꯤꯇꯤꯁꯁꯤꯡ ꯑꯁꯤ ꯑꯁꯦꯡꯕ ꯁꯦꯟꯁꯁꯀꯤ ꯊꯕꯛ ꯊꯧꯔꯝꯁꯤꯡ ꯑꯗꯨ ꯃꯥꯏ ꯄꯥꯛꯅ ꯄꯥꯡꯊꯣꯛꯄ ꯌꯥꯅꯕꯒꯤꯗꯃꯛꯇꯅꯤ꯫ ꯃꯁꯤꯒ ꯃꯔꯤ ꯂꯩꯅꯅ ꯇꯣꯉꯥꯟ ꯇꯣꯉꯥꯟꯕ ꯀꯟꯐꯔꯦꯟꯁꯁꯤꯡ, ꯇ꯭ꯔꯦꯅꯤꯡꯅꯆꯤꯡꯕ ꯄꯥꯡꯊꯣꯛꯅꯕ ꯊꯕꯛꯁꯤꯡ ꯂꯧꯈꯠꯂꯤ꯫ ꯆꯠꯊꯒꯗꯧꯔꯤꯕ ꯁꯦꯟꯁꯁ ꯑꯣꯄꯔꯦꯁꯟꯅ ꯂꯩꯕꯥꯛ ꯑꯁꯤꯗ ꯑꯍꯥꯟꯕ ꯑꯣꯏꯅ ꯆꯠꯊꯒꯗꯕ ꯗꯤꯖꯤꯇꯦꯜ ꯁꯦꯟꯁꯁꯅꯤ꯫ ꯃꯔꯝ ꯑꯗꯨꯅ ꯃꯁꯤꯗ ꯃꯊꯧ ꯇꯧꯒꯗꯕꯁꯤꯡ ꯃꯄꯨꯡ ꯐꯥꯕ ꯇ꯭ꯔꯦꯅꯤꯡ ꯄꯤꯕꯒꯤ ꯇꯉꯥꯏꯐꯗꯕ ꯂꯩꯔꯤ꯫ ꯃꯃꯥꯡꯗ ꯆꯠꯊꯈꯤꯕ ꯁꯦꯟꯁꯁꯁꯤꯡꯗꯗꯤ ꯃꯦꯅꯨꯑꯦꯜ ꯑꯣꯏꯅ ꯄꯥꯡꯊꯣꯛꯈꯤꯕ ꯉꯥꯛꯇꯅꯤ꯫ ꯁꯦꯟꯁꯁ ꯑꯁꯤꯒꯤ ꯑꯍꯥꯟꯕ ꯇꯥꯡꯀꯛ ꯑꯁꯤ ꯃꯊꯪ ꯆꯍꯤꯒꯤ ꯑꯦꯄ꯭ꯔꯤꯜ 1ꯗ ꯍꯧꯅꯕ ꯊꯧꯔꯥꯡ ꯇꯧꯔꯤꯕꯅꯤ꯫ ꯃꯁꯤꯒꯤ ꯑꯍꯥꯟꯕ ꯇꯥꯡꯀꯛꯇ ꯍꯥꯎꯁ ꯂꯤꯁꯇꯤꯡ ꯇꯧꯕ, ꯌꯨꯝꯀꯣꯛ ꯊꯤꯕꯒꯤ ꯊꯕꯛ ꯆꯠꯊꯒꯅꯤ꯫ ꯃꯗꯨꯒꯤ ꯃꯇꯨꯡꯗ ꯑꯅꯤꯁꯨꯕ ꯇꯥꯡꯀꯛꯇ ꯄꯣꯄꯨꯂꯦꯁꯟ ꯏꯅꯨꯃꯔꯦꯁꯟꯒꯤ ꯊꯕꯛ ꯆꯠꯊꯒꯗꯧꯔꯤꯕꯅꯤ꯫ ꯑꯣꯐꯤꯁꯤꯌꯦꯜ ꯑꯗꯨꯅ ꯃꯈꯥ ꯇꯥꯅ ꯍꯥꯏ, ꯁꯦꯟꯁꯁꯀꯤ ꯃꯇꯝꯗ ꯂꯧꯈꯠꯂꯤꯕ ꯏꯟꯐꯣꯔꯃꯦꯁꯟꯁꯤꯡ ꯑꯁꯤ ꯌꯥꯝꯅ ꯃꯔꯨ ꯑꯣꯏꯕ ꯉꯥꯛꯇꯅꯤ꯫ ꯃꯁꯤꯗ ꯃꯊꯧ ꯇꯧꯔꯤꯕꯁꯤꯡ ꯑꯃꯁꯨꯡ ꯃꯤꯌꯥꯝꯅ ꯊꯃꯣꯏ ꯁꯦꯡꯅ ꯑꯆꯨꯝꯕ ꯔꯤꯄꯣꯔꯠ ꯈꯣꯝꯒꯠꯄ ꯑꯃꯁꯨꯡ ꯄꯤꯅꯕ ꯍꯣꯠꯅꯒꯗꯧꯔꯤꯕꯅꯤ꯫ ꯃꯁꯤꯒꯤ ꯗꯇꯥ ꯑꯁꯤꯗ ꯌꯨꯝꯐꯝ ꯑꯣꯏꯔꯒ ꯂꯩꯕꯥꯛ ꯑꯁꯤꯒꯤ ꯑꯣꯏꯕ ꯊꯧꯁꯤꯜ ꯊꯧꯔꯥꯡ ꯀꯌꯥ ꯁꯦꯝꯒꯠꯀꯗꯧꯔꯤꯕꯅꯤ꯫ ꯃꯁꯤꯒꯤ ꯗꯇꯥ ꯑꯁꯤꯗ ꯌꯨꯝꯐꯝ ꯑꯣꯏꯔꯒ ꯁ꯭ꯇꯦꯠ ꯑꯁꯤꯗ ꯂꯩꯔꯤꯕ ꯃꯤꯌꯥꯝꯒꯤ ꯁꯣꯁꯤꯌꯣ ꯏꯀꯣꯅꯣꯃꯤꯛ ꯁ꯭ꯇꯦꯇꯁ, ꯌꯨꯝꯂꯩ ꯀꯩꯔꯩꯒꯤ ꯊꯥꯛ, ꯁꯦꯟꯊꯣꯛ ꯂꯩꯕ ꯂꯩꯇꯕ, ꯂꯥꯏꯔꯤꯛ ꯍꯩꯕꯒꯤ ꯊꯥꯛ ꯃꯗꯨ ꯃꯌꯦꯛ ꯁꯦꯡꯅ ꯈꯪꯒꯗꯧꯔꯤꯕꯅꯤ ꯍꯥꯏꯈꯤ꯫ ꯄꯟꯕ ꯌꯥꯕꯗꯤ ꯆꯠꯊꯒꯗꯧꯔꯤꯕ ꯁꯦꯟꯁꯁ ꯑꯣꯄꯔꯦꯁꯟ ꯑꯁꯤꯗ ꯏꯟꯗꯤꯌꯥꯒꯤ ꯑꯣꯏꯅ ꯏꯅꯨꯃꯔꯦꯇꯔ ꯑꯃꯁꯨꯡ ꯁꯨꯄꯔꯚꯥꯏꯖꯔ ꯂꯥꯈ 34 ꯔꯣꯝ ꯁꯤꯖꯤꯟꯅꯒꯅꯤ ꯍꯥꯏꯅ ꯄꯥꯅꯔꯤꯕꯅꯤ ꯑꯃꯁꯨꯡ ꯁꯦꯟꯁꯁ ꯐꯪꯁꯅꯔꯤ 1,30,000 ꯔꯣꯝ ꯁꯤꯖꯤꯟꯅꯔꯕ ꯌꯥꯏ ꯍꯥꯏꯅ ꯄꯥꯅꯔꯤꯕꯅꯤ꯫ ꯆꯍꯤ ꯑꯁꯤꯒꯤ ꯑꯦꯄ꯭ꯔꯤꯜ 30ꯗ ꯌꯨꯅꯤꯌꯟ ꯀꯦꯕꯤꯅꯦꯠꯅ ꯄꯣꯄꯨꯂꯦꯁꯟ ꯁꯦꯟꯁꯁ 2027 ꯆꯠꯊꯒꯗꯧꯔꯤꯕ ꯑꯁꯤꯗ ꯀꯥꯁ ꯁꯦꯟꯁꯁ ꯆꯠꯊꯅꯕ ꯋꯥꯔꯦꯞ ꯂꯧꯕ ꯂꯩꯈꯤꯕꯅꯤ꯫ ꯆꯍꯤ ꯑꯁꯤꯒꯤ ꯖꯨꯟ 4ꯗ ꯃꯤꯅꯤꯁꯇ꯭ꯔꯤ ꯑꯣꯐ ꯍꯣꯝ ꯑꯦꯐꯤꯌꯔꯁꯅ ꯁꯦꯟꯁꯁ ꯄꯥꯡꯊꯣꯛꯅꯕ ꯋꯥꯔꯦꯞ ꯑꯁꯤ ꯂꯥꯎꯊꯣꯛꯈꯤꯕꯅꯤ꯫ ꯂꯣꯏꯅꯅ ꯃꯗꯨꯒꯤ ꯔꯤꯐꯔꯦꯟꯁ ꯗꯦꯠꯅ ꯀꯨꯝꯖꯥ 2027ꯀꯤ ꯃꯥꯔꯆ 1ꯗꯒꯤ ꯑꯍꯤꯡ ꯅꯣꯡꯌꯥꯏꯗꯒꯤ ꯂꯧꯅꯕ ꯂꯥꯎꯊꯣꯛꯈꯤꯕꯅꯤ꯫ ꯃꯈꯥ ꯇꯥꯔꯛꯄꯗ ꯖꯨꯟ 16ꯇ Registrar General of India gazette notification ꯊꯣꯛꯇꯨꯅ ꯁꯦꯟꯁꯁ ꯑꯣꯄꯔꯦꯁꯟ ꯆꯠꯊꯒꯅꯤ ꯂꯥꯎꯊꯣꯛꯈꯤꯕꯅꯤ꯫ ꯃꯈꯥ ꯇꯥꯅ ꯏꯟꯗꯤꯌꯥꯒꯤ ꯈ꯭ꯋꯥꯏꯗꯒꯤ ꯂꯤꯔꯕ ꯐꯨꯠꯕꯣꯜ ꯇꯨꯔꯅꯥꯃꯦꯟꯠ ꯗꯨꯔꯥꯟ ꯀꯞ 2025 ꯇ꯭ꯔꯣꯐꯤ ꯇꯨꯔ ꯑꯃꯗꯤ ꯔꯣꯗ ꯁꯣ ꯁꯦꯟꯗ꯭ꯔꯥ ꯔꯤꯚ꯭ꯌꯨ ꯄꯣꯏꯟꯠꯇꯒꯤ ꯂꯝꯊꯥꯈ꯭ꯔꯦ ꯍꯥꯏꯕ ꯅꯨꯡꯊꯤꯜ ꯄꯥꯎꯆꯦꯒꯤ ꯆꯦꯐꯣꯡ ꯑꯃ ꯑꯣꯏꯔꯤꯕ ꯄꯥꯎꯖꯦꯜꯗꯒꯤ ꯂꯧꯈꯠꯆꯔꯒ ꯊꯝꯖꯒꯦ꯫ ꯊꯥ ꯑꯁꯤꯒꯤ 23ꯗꯒꯤ ꯍꯧꯗꯨꯅ ꯃꯊꯪ ꯊꯥ ꯑꯥꯒꯁꯀꯤ 23 ꯐꯥꯎꯕ ꯃꯅꯤꯄꯨꯔ ꯌꯥꯎꯅ ꯏꯟꯗꯤꯌꯥꯒꯤ ꯇꯣꯉꯥꯟ ꯇꯣꯉꯥꯟꯕ ꯁ꯭ꯇꯦꯠ ꯃꯉꯥꯗ ꯄꯥꯡꯊꯣꯛꯀꯗꯧꯔꯤꯕ ꯏꯟꯗꯤꯌꯥꯒꯤ ꯈ꯭ꯋꯥꯏꯗꯒꯤ ꯂꯤꯔꯕ ꯐꯨꯠꯕꯣꯜ ꯇꯨꯔꯅꯥꯃꯦꯟꯠ ꯑꯣꯏꯔꯤꯕ ꯗꯨꯔꯥꯟ ꯀꯞ 2025ꯀꯤ ꯇ꯭ꯔꯣꯐꯤ ꯇꯨꯔ ꯑꯃꯗꯤ ꯔꯣꯗ ꯁꯣꯒꯤ ꯁꯦꯔꯤꯃꯣꯅꯤ ꯉꯁꯤ ꯃꯅꯤꯄꯨꯔꯒꯤ ꯑꯣꯏꯅꯁꯨ ꯂꯣꯛꯇꯥꯛ ꯃꯄꯥꯜꯒꯤ ꯁꯦꯟꯗ꯭ꯔꯥ ꯔꯤꯚ꯭ꯌꯨ ꯄꯣꯏꯟꯠꯇꯒꯤ ꯂꯝꯊꯥꯈ꯭ꯔꯦ ꯍꯥꯏꯔꯤ꯫ ꯂꯝꯊꯥꯐꯝꯗꯒꯤ ꯇꯤꯗꯤꯝ ꯂꯝꯕꯤꯗ ꯂꯥꯛꯇꯨꯅ ꯃꯅꯤꯄꯨꯔ ꯌꯨꯅꯤꯚꯔꯁꯤꯇꯤ ꯌꯧꯔꯨꯔꯕ ꯃꯇꯨꯡ ꯄꯦꯂꯦꯁ ꯀꯝꯄꯥꯎꯟꯗ ꯂꯩꯕ ꯁꯤꯇꯤ ꯀꯟꯚꯦꯟꯁꯟ ꯁꯦꯟꯇꯔꯗ ꯄꯟꯊꯨꯡꯐꯝ ꯑꯣꯏꯈꯤꯕ ꯑꯃꯗꯤ ꯕꯥꯏꯀꯔ ꯀꯌꯥꯅꯁꯨ ꯁꯔꯨꯛ ꯌꯥꯈꯤꯕ ꯇꯨꯔ ꯑꯗꯨ ꯏꯟꯗꯤꯌꯟ ꯑꯥꯔꯃꯤ ꯐꯣꯔꯁꯀꯤ 3 ꯀꯣꯔꯞꯀꯤ GOC lieutenant general Abhijit S ꯄꯦꯟꯙꯥꯔꯀꯔ ꯑꯃꯗꯤ ꯂꯝꯗꯝ ꯑꯁꯤꯒꯤ ꯁꯛꯅꯥꯏꯔꯕꯤ ꯋꯦꯠꯂꯤꯐꯇꯔ ꯄꯗꯃꯁ꯭ꯔꯤ ꯁꯥꯏꯈꯣꯝ ꯃꯤꯔꯥꯕꯥꯏꯒ ꯂꯣꯏꯅꯅ ꯃꯅꯤꯄꯨꯔ ꯂꯩꯉꯥꯛꯀꯤ ꯑꯃꯗꯤ ꯑꯥꯔꯝ ꯐꯣꯔꯁꯦꯁꯀꯤ ꯃꯀꯣꯛ ꯊꯣꯡꯕ ꯑꯣꯐꯤꯁꯤꯌꯦꯜ ꯀꯌꯥꯅ ꯂꯝꯊꯥꯈꯤ꯫ ꯊꯧꯔꯝ ꯑꯗꯨꯒ ꯃꯔꯤ ꯂꯩꯅꯅ ꯁꯥꯏꯈꯣꯝ ꯃꯤꯔꯥꯕꯥꯏꯅ ꯐꯣꯡꯗꯣꯛꯄꯗ, ꯂꯝꯗꯝ ꯑꯁꯤꯗ ꯇꯪꯗꯨ ꯂꯩꯇꯥꯗꯕ ꯐꯤꯕꯝ ꯑꯃꯗ ꯂꯩꯔꯕꯁꯨ, ꯑꯦꯁꯤꯌꯥꯒꯤ ꯑꯣꯏꯅ ꯈ꯭ꯋꯥꯏꯗꯒꯤ ꯂꯤꯔꯕ ꯐꯨꯠꯕꯣꯜ ꯃꯁꯥꯟꯅ ꯑꯃꯁꯨ ꯑꯣꯏꯔꯤꯕ ꯀꯞ ꯑꯁꯤꯕꯨ ꯂꯝꯗꯝ ꯑꯁꯤꯗꯁꯨ ꯄꯥꯡꯊꯣꯛꯇꯕ ꯌꯥꯗꯦ ꯍꯥꯏꯗꯨꯅ ꯄꯥꯡꯊꯣꯛꯀꯗꯧꯔꯤꯕ ꯑꯁꯤ ꯁ꯭ꯇꯦꯠ ꯑꯁꯤꯒꯤ ꯑꯣꯏꯅ ꯂꯥꯏꯕꯛ ꯐꯕꯅꯤ꯫ ꯏꯔꯥꯡ ꯑꯁꯤꯅ ꯑꯋꯥ ꯑꯅꯥ ꯈꯥꯡꯂꯨꯔꯕ ꯀꯌꯥ ꯉꯥꯏꯍꯥꯛꯇꯪ ꯑꯣꯏꯔꯕꯁꯨ ꯄꯣꯊꯥꯕ ꯐꯪꯍꯟꯒꯅꯤ ꯈꯜꯂꯤ꯫ ꯂꯣꯏꯅꯅ ꯀꯞ ꯑꯁꯤꯅ ꯂꯝꯗꯝ ꯑꯁꯤꯒꯤ ꯏꯟꯈꯠꯂꯛꯂꯤꯕ ꯁꯥꯟꯅꯔꯣꯏ ꯀꯌꯥꯗ ꯇꯣꯉꯥꯟ ꯇꯣꯉꯥꯟꯕ ꯃꯈꯜꯒꯤ ꯀꯥꯟꯅꯕ ꯀꯌꯥ ꯑꯃ ꯄꯤꯒꯅꯤ꯫ ꯍꯦꯟꯅ ꯃꯥꯏ ꯄꯥꯛꯄ ꯁꯥꯟꯅꯔꯣꯏ ꯑꯃ ꯑꯣꯏꯔꯛꯅꯕꯒꯤ ꯊꯧꯅꯥ ꯑꯗꯨꯁꯨ ꯄꯤꯒꯅꯤ ꯍꯥꯏꯕꯒꯤ ꯊꯥꯖꯕ ꯂꯩ꯫ ꯃꯁꯤꯗ ꯅꯠꯇꯅ ꯁꯥꯟꯅꯔꯣꯏ ꯀꯌꯥꯗ ꯂꯝꯗꯝ ꯑꯁꯤꯒꯤ ꯏꯔꯥꯡ ꯑꯁꯤꯅ ꯈꯨꯗꯣꯡꯆꯥꯗꯕ ꯑꯋꯥꯕ ꯀꯌꯥ ꯄꯤꯔꯕꯁꯨ ꯍꯟꯕ ꯂꯩꯇꯕ ꯊꯧꯅꯥ ꯑꯃꯒ ꯂꯣꯏꯅꯅ ꯑꯈꯥꯡ ꯀꯟꯕ ꯑꯃꯃꯝ ꯑꯣꯏꯅ ꯊꯦꯡꯅꯔꯤ ꯍꯥꯏꯕ ꯋꯥꯐꯝꯁꯨ ꯐꯣꯡꯗꯣꯛꯈꯤ꯫ ꯉꯁꯤꯒꯤ ꯇ꯭ꯔꯣꯐꯤ ꯇꯨꯔ ꯑꯃꯗꯤ ꯔꯣꯗ ꯁꯣꯒꯤ ꯊꯧꯔꯝ ꯑꯗꯨꯗ 58ꯁꯨꯕ ꯃꯥꯎꯟꯇꯦꯟ ꯗꯤꯕꯤꯖꯟꯒꯤ GOC major general SS ꯀꯥꯇꯤꯀꯤꯌꯥ, ꯕꯤꯁꯅꯨꯄꯨꯔ ꯗꯤꯁꯇ꯭ꯔꯤꯛꯀꯤ DC ꯄꯨꯖꯥ ꯑꯦꯂꯥꯡꯕꯝ, SP Khetrimayum ꯔꯕꯤꯀꯨꯃꯥꯔ, YASꯀꯤ ꯁꯦꯀ꯭ꯔꯦꯇꯔꯤ ꯅꯥꯎꯔꯦꯝ ꯄ꯭ꯔꯕꯤꯉꯥꯟ ꯌꯥꯎꯅ ꯁꯦꯟꯇ꯭ꯔꯦꯜ ꯐꯣꯔꯁ ꯑꯃꯗꯤ ꯃꯅꯤꯄꯨꯔ ꯂꯩꯉꯥꯛꯀꯤ ꯃꯀꯣꯛ ꯊꯣꯡꯕ ꯑꯣꯐꯤꯁꯥꯔꯁꯤꯡꯒ ꯂꯣꯏꯅꯅ ꯏꯟꯗꯤꯌꯟ ꯋꯨꯃꯦꯟꯁ ꯐꯨꯠꯕꯣꯜ ꯇꯤꯝꯗ ꯌꯥꯎꯔꯤꯕ ꯃꯅꯤꯄꯨꯔꯒꯤ ꯁꯥꯟꯅꯔꯣꯏꯁꯤꯡꯁꯨ ꯁꯔꯨꯛ ꯌꯥꯈꯤ꯫ 134ꯁꯨꯕ ꯑꯣꯏꯅ ꯄꯥꯡꯊꯣꯛꯀꯗꯧꯔꯤꯕ ꯗꯨꯔꯥꯟ ꯀꯞ 2025ꯇ ꯃꯅꯤꯄꯨꯔꯗꯒꯤ ꯃꯃꯤꯡ ꯂꯩꯔꯕ ꯀ꯭ꯂꯕ ꯑꯅꯤ ꯍꯥꯏꯕꯗꯤ ꯅꯦꯔꯣꯀꯥ FC ꯑꯃꯗꯤ ꯇ꯭ꯔꯥꯎ FCꯁꯨ ꯁꯔꯨꯛ ꯌꯥꯔꯤ꯫ ꯀꯞ ꯑꯁꯤꯒꯤ ꯏꯝꯐꯥꯜꯗ ꯁꯥꯟꯅꯒꯗꯕ ꯃꯦꯆꯁꯤꯡ ꯊꯥ ꯑꯁꯤꯒꯤ 30ꯗꯒꯤ ꯃꯊꯪ ꯊꯥ ꯑꯥꯒꯁ 13 ꯐꯥꯎꯕꯗ ꯈꯨꯃꯟ ꯂꯝꯄꯥꯛ ꯃꯦꯟ ꯁ꯭ꯇꯦꯗꯤꯌꯝꯗ ꯀꯞ ꯑꯁꯤꯒꯤ ꯒ꯭ꯔꯨꯞ Fꯀꯤ ꯇꯤꯝ ꯃꯔꯤ ꯍꯥꯏꯕꯗꯤ ꯇ꯭ꯔꯥꯎ FC, NEROCA FC, Indian navy football team ꯑꯃꯗꯤ ꯑꯥꯏ ꯂꯤꯒꯀꯤ ꯀ꯭ꯂꯕ ꯑꯃꯁꯨ ꯑꯣꯏꯔꯤꯕ ꯔꯤꯌꯦꯜ ꯀꯥꯁꯃꯤꯔ FC꯫ ꯁꯥꯟꯅꯒꯅꯤ꯫ ꯂꯣꯏꯅꯅ ꯏꯝꯐꯥꯜꯗ ꯁꯥꯟꯅꯒꯗꯧꯔꯤꯕ ꯒ꯭ꯔꯨꯞ Fꯀꯤ ꯃꯦꯆ ꯍꯧꯗꯣꯛꯄ ꯅꯨꯃꯤꯠ ꯊꯥ ꯑꯁꯤꯒꯤ 3ꯗ ꯗꯔꯕꯤ ꯃꯦꯆ ꯑꯣꯏꯅ ꯅꯦꯔꯣꯀꯥ FC ꯑꯃꯁꯨꯡ ꯇ꯭ꯔꯥꯎ FC ꯁꯥꯟꯅꯒꯅꯤ ꯍꯥꯏꯔꯤ꯫ ꯃꯈꯥ ꯇꯥꯅ Directorate of Printing and Stationeryꯅ state ꯑꯁꯤꯒꯤ ꯏꯍꯥꯟ ꯍꯥꯟꯕ ꯄꯦꯄꯔꯂꯦꯁ ꯑꯣꯐꯤꯁ ꯑꯣꯏꯕ ꯉꯝꯂꯦ ꯍꯥꯏꯕ ꯔꯣꯕꯦꯟꯒꯤ ꯋꯥꯐꯝ ꯊꯝꯖꯒꯦ꯫ Directorate of Printing and Stationeryꯅ state ꯑꯁꯤꯒꯤ ꯏꯍꯥꯟ ꯍꯥꯟꯕ ꯄꯦꯄꯔꯂꯦꯁ ꯑꯣꯐꯤꯁ ꯑꯣꯏꯕ ꯉꯝꯈ꯭ꯔꯦ꯫ ꯗꯤꯖꯤꯇꯦꯜꯒꯤ ꯃꯇꯦꯡ ꯂꯧꯗꯨꯅ ꯑꯣꯐꯤꯁ ꯑꯁꯤꯗ ꯌꯥꯔꯤꯕ ꯃꯈꯩ ꯆꯦ ꯆꯪꯗꯅꯕ ꯑꯉꯝꯕ ꯊꯥꯛꯇ ꯍꯣꯠꯅꯒꯅꯤ ꯍꯥꯏꯅ ꯗꯥꯏꯔꯦꯛꯇꯣꯔꯦꯠ ꯑꯁꯤꯒꯤ ꯗꯥꯏꯔꯦꯛꯇꯔ ꯉꯥꯉꯣꯝ ꯔꯣꯕꯦꯟꯅ ꯐꯣꯡꯗꯣꯛꯈ꯭ꯔꯦ꯫ ꯗꯥꯏꯔꯦꯛꯇꯣꯔꯦꯠ ꯑꯁꯤꯒꯤ ꯌꯥꯏꯁ꯭ꯀꯨꯜ ꯄꯨꯂꯤꯁ ꯂꯦꯟꯗ ꯂꯩꯕ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯗꯥꯏꯔꯦꯛꯇꯔ ꯔꯣꯕꯦꯟꯅ ꯐꯣꯡꯗꯣꯛꯈꯤꯕꯗ, ꯄꯦꯄꯔꯂꯦꯁ ꯑꯣꯐꯤꯁ ꯍꯥꯏꯕ ꯑꯁꯤ ꯆꯦ ꯑꯃꯠꯇ ꯂꯩꯔꯣꯏ ꯍꯥꯏꯕ ꯅꯠꯇꯦ꯫ ꯄ꯭ꯔꯤꯟꯇꯤꯡ ꯇꯧꯐꯝ ꯑꯣꯏꯕꯅ ꯑꯣꯐꯤꯁ ꯑꯁꯤꯗ ꯆꯦꯗꯤ ꯑꯗꯨꯃꯛ ꯃꯊꯧ ꯇꯥꯏ꯫ ꯑꯗꯨꯝ ꯑꯣꯏꯅꯃꯛ ꯌꯥꯔꯤꯕ ꯃꯈꯩ ꯆꯦ ꯆꯪꯍꯟꯗꯅꯕ ꯍꯣꯠꯅꯕꯅꯤ ꯍꯥꯏꯈꯤ꯫ ꯃꯍꯥꯛꯅ ꯍꯥꯏ, ꯗꯤꯄꯥꯔꯠꯃꯦꯟ ꯑꯁꯤ ꯍꯥꯟꯅ ꯏ-ꯑꯣꯐꯤꯁ ꯑꯣꯏꯔꯝꯗꯦ꯫ ꯃꯃꯥꯡ ꯊꯥ ꯃꯦ 7ꯇ ꯑꯍꯥꯟꯕ ꯑꯣꯏꯅ ꯏ-ꯑꯣꯐꯤꯁ ꯃꯄꯨꯡ ꯐꯥꯅ ꯑꯣꯏꯈꯤ꯫ ꯃꯁꯤꯒꯤ ꯀ꯭ꯔꯦꯗꯤꯠ ꯏꯝꯄ꯭ꯂꯣꯌꯤꯁꯤꯡꯗ ꯄꯤꯅꯤꯡꯏ꯫ ꯃꯍꯥꯛ ꯗꯥꯏꯔꯦꯛꯇꯔ ꯑꯣꯏꯅ ꯆꯍꯤ ꯑꯁꯤꯒꯤ ꯑꯦꯄ꯭ꯔꯤꯜ 22ꯗ ꯖꯣꯏꯟ ꯇꯧꯔꯕ ꯃꯇꯨꯡ ꯑꯦꯄ꯭ꯔꯤꯜ 25ꯗ ꯑꯦꯅꯥꯎꯟꯁ ꯇꯧꯗꯨꯅ ꯃꯦꯒꯤ ꯑꯍꯥꯟꯕ ꯆꯌꯣꯜꯗꯒꯤ ꯏ-ꯑꯣꯐꯤꯁ ꯇꯧꯔꯒꯅꯤ꯫ ꯗꯤꯄꯥꯔꯠꯃꯦꯟ ꯑꯁꯤꯗ ꯆꯦꯒꯤ ꯐꯥꯏꯜ ꯑꯃꯠꯇ ꯄꯨꯈꯠꯂꯛꯄ ꯌꯥꯔꯣꯏ ꯍꯥꯏꯔꯛꯄꯗꯒꯤ ITꯒꯤ ꯖꯣꯏꯟꯠ ꯗꯥꯏꯔꯦꯛꯇꯔꯒ ꯇꯥꯟꯅꯔꯒ ꯏꯝꯄ꯭ꯂꯣꯌꯤꯁꯤꯡꯗ ꯃꯈꯣꯏꯅ ꯐ꯭ꯔꯤ ꯑꯣꯐ ꯀꯣꯁꯇ ꯅꯨꯃꯤꯠ 5ꯅꯤꯒꯤ ꯑꯣꯏꯕ ꯇ꯭ꯔꯦꯅꯤꯡ ꯑꯃ ꯇꯧꯕꯤꯈꯤ꯫ ꯈꯪꯗꯕꯁꯤꯡ ꯁꯄꯣꯔꯠ ꯇꯧꯕꯤꯔꯒ ꯃꯦ 7ꯇꯒꯤ ꯄꯦꯄꯔꯂꯦꯁ ꯏ-ꯑꯣꯐꯤꯁ ꯑꯁꯤ ꯍꯧꯈꯤꯕꯅꯤ꯫ ꯏ-ꯑꯣꯐꯤꯁ ꯑꯁꯤ ꯍꯧꯗꯣꯛꯄꯒꯤ ꯒꯦꯖꯦꯠ ꯃꯌꯥꯝ ꯑꯁꯤ ꯋꯦꯕꯁꯥꯏꯠꯇ ꯂꯣꯏꯅ ꯑꯞꯂꯣꯗ ꯇꯧꯔꯦ꯫ ꯍꯧꯖꯤꯛꯇꯤ ꯃꯤꯌꯥꯝꯅꯁꯨ ꯑꯣꯐꯤꯁ ꯂꯥꯛꯂꯒ ꯍꯪꯅꯗꯅ government.press.nic.inꯇ ꯆꯪꯂꯒ ꯑꯄꯥꯝꯕ ꯒꯦꯖꯦꯠꯁꯤꯡ ꯑꯗꯨ ꯌꯦꯡꯕꯁꯨ ꯌꯥꯒꯅꯤ꯫ ꯃꯇꯝ ꯑꯃꯗ ꯂꯩꯉꯥꯛꯀꯤ ꯒꯦꯖꯦꯠ ꯅꯝꯅ ꯊꯥꯔꯛꯄ ꯃꯇꯝꯗ ꯆꯦꯗ ꯊꯥꯔꯛꯂꯝꯃꯤ꯫ ꯃꯗꯨꯕꯨ ꯍꯧꯖꯤꯛꯇꯤ ꯂꯩꯉꯥꯛꯀꯤ ꯑꯣꯏꯕ ꯏ-ꯑꯣꯐꯤꯁ ꯂꯥꯛꯄꯗꯒꯤ ꯄꯣꯔꯇꯦꯜ ꯑꯁꯤꯗ ꯊꯥꯔꯛꯂꯦ꯫ ꯃꯤꯌꯥꯝꯅꯁꯨ ꯆꯦ ꯊꯥꯔꯛꯄ ꯃꯇꯝꯗ ꯑꯣꯐꯤꯁꯇꯒꯤ ꯏꯃꯦꯜ ꯅꯠꯇ꯭ꯔꯒ ꯋꯥꯠꯁꯑꯦꯞꯀꯤ ꯈꯨꯠꯊꯥꯡꯗ ꯊꯥꯕꯤꯔꯛꯅꯕ ꯈꯪꯍꯟꯈꯤ꯫ ꯀꯔꯤꯒꯨꯝꯕ ꯃꯇꯝꯗ ꯆꯦ ꯂꯥꯛꯂꯕꯁꯨ ꯁ꯭ꯀꯦꯟ ꯇꯧꯗꯨꯅ ꯏ-ꯑꯣꯐꯤꯁ ꯅꯠꯇ꯭ꯔꯒ ꯏꯃꯦꯜꯒꯤ ꯈꯨꯠꯊꯥꯡꯗ ꯍꯥꯡꯗꯨꯅ ꯑꯣꯐꯤꯁ ꯑꯁꯤꯗ ꯆꯥꯗ 100ꯗꯤ ꯆꯦ ꯁꯤꯖꯤꯟꯅꯗ꯭ꯔꯦ ꯍꯥꯏꯕ ꯌꯥꯔꯦ꯫ ꯆꯍꯤ ꯑꯁꯤꯒꯤ ꯃꯦ ꯇꯥꯡ 7ꯇꯒꯤ ꯂꯧꯔꯛꯂꯤꯕ ꯈꯣꯡꯊꯥꯡ ꯑꯁꯤ ꯃꯄꯨꯡ ꯐꯥꯅꯕ ꯗꯥꯏꯔꯦꯛꯇꯣꯔꯦꯠ ꯑꯣꯐ ꯏꯟꯐꯣꯔꯃꯦꯁꯟ ꯇꯦꯛꯅꯣꯂꯣꯖꯤꯒꯤ ꯃꯇꯦꯡ ꯂꯧꯗꯨꯅ ꯑꯣꯐꯤꯁ ꯑꯁꯤꯒꯤ ꯁ꯭ꯇꯥꯐꯁꯤꯡꯗ ꯃꯄꯨꯡ ꯐꯥꯅ ꯇ꯭ꯔꯦꯅꯤꯡ ꯄꯤꯈ꯭ꯔꯦ꯫ ꯂꯩꯉꯥꯛꯀꯤ ꯑꯅꯧꯕ ꯈꯣꯡꯊꯥꯡ ꯑꯃ ꯑꯣꯏꯔꯤꯕ ꯏ-ꯑꯣꯐꯤꯁ ꯄꯣꯔꯇꯦꯜ ꯑꯁꯤꯗ ꯂꯥꯛꯄ ꯍꯧꯕꯗꯒꯤ ꯒꯦꯖꯦꯠꯁꯤꯡꯁꯨ ꯗꯤꯖꯤꯇꯥꯏꯖ ꯇꯧꯗꯨꯅ ꯄꯣꯔꯇꯦꯜ ꯑꯁꯤꯗ ꯃꯇꯝ ꯆꯥꯅ ꯑꯞꯂꯣꯗ ꯇꯧꯔꯛꯂꯦ꯫ ꯃꯤꯌꯥꯝꯅ ꯒꯦꯖꯦꯠꯁꯤꯡ ꯑꯁꯤ ꯌꯦꯡꯅꯤꯡꯂꯕꯁꯨ ꯗꯥꯏꯔꯦꯛꯇꯣꯔꯦꯠ ꯑꯁꯤꯒꯤ ꯋꯦꯕꯁꯥꯏꯠꯇꯒꯤ ꯎꯕ ꯐꯪꯂꯒꯅꯤ꯫ ꯑꯅꯧꯕ ꯂꯥꯛꯄ ꯒꯦꯖꯦꯠꯁꯤꯡ ꯃꯇꯝ ꯆꯥꯅ ꯃꯇꯥꯡ ꯑꯃꯗꯤ ꯄꯨꯡꯐꯝ ꯌꯥꯎꯅ ꯊꯥꯒꯠꯄ ꯑꯁꯤꯅ ꯇꯨꯡꯗ ꯀꯅꯥꯒꯨꯝꯕꯁꯤꯡꯅ ꯒꯦꯖꯦꯠ ꯃꯇꯝ ꯆꯥꯅ ꯊꯣꯛꯇꯦ ꯍꯥꯏꯕꯒꯤ ꯋꯥꯀꯠ ꯂꯥꯛꯂꯔꯣꯏ ꯍꯥꯏꯅꯁꯨ ꯐꯣꯡꯗꯣꯛꯈꯤ꯫ ꯃꯈꯥ ꯇꯥꯅ ꯄꯥꯎꯆꯦ ꯑꯁꯤꯒꯤ ꯏꯗꯤꯇꯣꯔꯤꯌꯦꯜ ꯂꯧꯈꯠꯆꯔꯒ ꯊꯝꯖꯒꯦ꯫ ꯂꯧꯃꯤꯁꯤꯡꯒꯤ ꯊꯧꯅꯥ ꯍꯥꯞꯇꯨꯅ ꯆꯤꯟꯖꯥꯛꯇ ꯃꯤꯄꯥꯜ ꯇꯥꯡꯗꯅꯕ ꯍꯣꯠꯅꯁꯤ ꯍꯥꯏꯔꯤ꯫ ꯍꯧꯖꯤꯛ ꯀꯨꯝꯒꯤ ꯅꯣꯡ ꯂꯥꯛꯇꯨꯅ ꯈꯔꯤꯞ ꯀ꯭ꯔꯣꯞ ꯊꯥꯕꯒꯤ ꯃꯇꯝ ꯌꯧꯔꯦ꯫ ꯃꯨꯟꯁꯨꯟ ꯀ꯭ꯔꯣꯞ ꯍꯥꯏꯅꯁꯨ ꯈꯪꯅꯔꯤꯕ ꯈꯔꯤꯞ ꯀ꯭ꯔꯣꯞ ꯑꯁꯤ ꯃꯔꯨ ꯑꯣꯏꯅ ꯁ꯭ꯇꯦꯠ ꯑꯁꯤꯗꯗꯤ ꯐꯧ ꯑꯁꯤꯅ ꯃꯔꯨ ꯑꯣꯏꯕ ꯃꯇꯝ ꯑꯁꯤꯒꯤ ꯄꯥꯝꯕꯤ ꯑꯣꯏꯔꯤꯕꯅꯤ꯫ ꯃꯇꯝ ꯃꯇꯝꯒꯤ ꯈꯔꯤꯞ ꯑꯃꯁꯨꯡ ꯔꯕꯤ ꯀ꯭ꯔꯣꯞꯁꯤꯡ ꯊꯥꯕꯗ ꯈ꯭ꯋꯥꯏꯗꯒꯤ ꯃꯔꯨ ꯑꯣꯏꯔꯤꯕ ꯑꯁꯤ ꯏꯔꯤꯒꯦꯁꯟ ꯁꯤꯁꯇꯦꯝ ꯑꯁꯤ ꯅꯤꯡꯊꯤꯅ ꯂꯧꯕꯨꯛꯁꯤꯡꯗ ꯐꯪꯍꯟꯗꯨꯅ ꯊꯥꯔꯤꯕ ꯃꯅꯥ ꯃꯁꯤꯡ ꯑꯗꯨ ꯄꯣꯠꯊꯣꯛ ꯆꯥꯊꯣꯛ ꯃꯔꯥꯡ ꯀꯥꯏꯅ ꯄꯨꯊꯣꯛꯇꯨꯅ ꯂꯧꯃꯤꯁꯤꯡꯅ ꯍꯣꯠꯅꯔꯤꯕ ꯍꯣꯠꯅꯖꯃꯟ ꯑꯗꯨ ꯐꯪꯕ ꯉꯝꯕ ꯑꯗꯨꯅꯤ꯫ ꯍꯧꯖꯤꯛ ꯁ꯭ꯇꯦꯠ ꯑꯁꯤꯗ ꯃꯥꯏꯅꯔ ꯏꯔꯤꯒꯦꯁꯟ ꯗꯤꯄꯥꯔꯠꯃꯦꯟꯠꯀꯤ ꯃꯈꯥꯗ ꯂꯩꯔꯤꯕ ꯇꯣꯉꯥꯟ ꯇꯣꯉꯥꯟꯕ ꯗꯥꯝ ꯑꯃꯗꯤ ꯄ꯭ꯔꯣꯖꯦꯛꯁꯤꯡ ꯑꯁꯤ ꯅꯤꯡꯊꯤꯅ ꯃꯊꯧ ꯇꯧꯗꯕꯅ ꯃꯔꯝ ꯑꯣꯏꯔꯒ ꯂꯧꯃꯤꯁꯤꯡꯒꯤ ꯂꯧꯕꯨꯛꯇ ꯏꯔꯤꯒꯦꯁꯟ ꯁꯤꯁꯇꯦꯝ ꯅꯤꯡꯊꯤꯅ ꯐꯪꯕ ꯉꯝꯗ꯭ꯔꯦ꯫ ꯂꯣꯛꯇꯥꯛ ꯂꯤꯐꯠ ꯏꯔꯤꯒꯦꯁꯟꯒꯤ ꯂꯦꯐꯠ ꯑꯃꯁꯨꯡ ꯔꯥꯏꯠ ꯀꯦꯅꯦꯜꯁꯤꯡ ꯂꯧꯃꯤꯁꯤꯡꯒꯤ ꯂꯧꯕꯨꯛꯇ ꯏꯁꯤꯡ ꯄꯤꯕ ꯉꯝꯗ꯭ꯔꯦ꯫ ꯗꯣꯂꯥꯏꯊꯥꯕꯤ ꯄ꯭ꯔꯣꯖꯦꯛ, ꯈꯨꯒꯥ ꯄ꯭ꯔꯣꯖꯦꯛ, ꯑꯣꯏꯅꯥꯝ ꯁꯑꯣꯝꯕꯨꯡ ꯗꯥꯝ, ꯋꯥꯕꯒꯥꯏ ꯀꯩꯔꯛ ꯗꯥꯝꯅꯆꯤꯡꯕ ꯗꯥꯝꯁꯤꯡ ꯑꯁꯤ ꯂꯧꯃꯤꯁꯤꯡꯒꯤ ꯂꯧꯕꯨꯛꯇ ꯏꯁꯤꯡ ꯄꯤꯔꯛꯇꯕ ꯃꯇꯝ ꯀꯨꯏꯔꯦ꯫ ꯍꯥꯏꯔꯤꯕ ꯗꯥꯝꯁꯤꯡ ꯑꯁꯤ ꯅꯤꯡꯊꯤꯅ ꯁꯦꯝꯖꯤꯟ ꯁꯥꯖꯤꯟꯗꯨꯅ ꯂꯧꯃꯤꯁꯤꯡꯒꯤ ꯂꯧꯕꯨꯛꯇ ꯃꯇꯝ ꯃꯇꯝꯒꯤ ꯊꯥꯔꯤꯕ ꯃꯅꯥ ꯃꯁꯤꯡꯁꯤꯡ ꯑꯗꯨ ꯄꯣꯠꯊꯣꯛ ꯆꯥꯊꯣꯛ ꯃꯔꯥꯡ ꯀꯥꯏꯅ ꯄꯨꯊꯣꯛꯅꯕ ꯏꯁꯤꯡ ꯄꯤꯅꯕ ꯊꯧꯔꯥꯡꯁꯨ ꯄꯥꯏꯈꯠꯄ ꯎꯗ꯭ꯔꯦ꯫ ꯁ꯭ꯇꯦꯠ ꯑꯁꯤꯒꯤ ꯂꯩꯔꯤꯕ ꯑꯦꯒ꯭ꯔꯤꯀꯜꯆꯔ ꯂꯣꯏꯁꯪꯁꯨ ꯍꯧꯖꯤꯛ ꯅꯤꯡꯊꯤꯅ ꯃꯊꯧ ꯇꯧꯗꯕꯇ ꯅꯠꯇꯅ ꯀꯨꯝꯒꯤ ꯅꯣꯡ ꯂꯥꯛꯇꯨꯅ ꯈꯔꯤꯞ ꯀ꯭ꯔꯣꯞꯀꯤ ꯈ꯭ꯋꯥꯏꯗꯒꯤ ꯃꯔꯨ ꯑꯣꯏꯔꯤꯕ ꯐꯧ ꯊꯥꯅꯕ ꯐꯧꯗꯤ, ꯐꯔꯇꯤꯂꯥꯏꯖꯔ ꯑꯃꯗꯤ ꯇꯤꯜꯍꯥꯠ ꯍꯤꯗꯥꯛꯅꯆꯤꯡꯕ ꯂꯧꯃꯤꯁꯤꯡꯗ ꯐꯪꯍꯟꯅꯕ ꯊꯧꯔꯥꯡ ꯇꯧꯕ ꯎꯗꯦ꯫ ꯃꯁꯤꯅ ꯌꯥꯝꯅ ꯉꯛꯄ ꯍꯥꯏꯕꯗꯨ ꯑꯣꯏꯔꯦ, ꯃꯔꯝꯗꯤ ꯁ꯭ꯇꯦꯠ ꯑꯁꯤꯗ ꯂꯩꯔꯤꯕ ꯆꯥꯎꯔꯥꯛꯅ ꯃꯤꯑꯣꯏ ꯂꯥꯈ 30 ꯔꯣꯝ ꯑꯁꯤꯒꯤ ꯆꯥꯅꯕ ꯆꯤꯟꯖꯥꯛ ꯂꯝꯗꯝ ꯑꯁꯤꯒꯤ ꯂꯥꯏꯔꯕ ꯂꯧꯃꯤꯁꯤꯡꯅ ꯃꯇꯝ ꯃꯇꯝꯒꯤ ꯄꯨꯊꯣꯛꯂꯤꯕ ꯆꯤꯟꯖꯥꯛ ꯃꯈꯜꯁꯤꯡ ꯑꯗꯨꯅ ꯁꯤꯖꯤꯟꯅꯕ ꯀꯣꯟꯅꯕ ꯉꯝꯗꯦ꯫ ꯈ꯭ꯋꯥꯏꯗꯒꯤ ꯃꯔꯨ ꯑꯣꯏꯅ ꯐꯧ ꯌꯥꯎꯅ ꯂꯩꯔꯤꯕ ꯇꯣꯉꯥꯟ ꯇꯣꯉꯥꯟꯕ ꯆꯤꯟꯖꯥꯛꯁꯤꯡ ꯑꯁꯤ ꯃꯄꯥꯟ ꯂꯝꯗꯒꯤ ꯂꯧꯁꯤꯟꯗꯨꯅ ꯑꯋꯥꯠꯄ ꯆꯤꯟꯖꯥꯛ ꯑꯗꯨ ꯃꯦꯟꯁꯤꯟꯗꯨꯅ ꯂꯥꯛꯂꯤꯕꯅꯤ꯫ ꯁ꯭ꯇꯦꯠ ꯑꯁꯤꯒꯤ ꯂꯩꯍꯥꯎꯒ ꯆꯨꯅꯕ ꯐꯧꯗꯤꯁꯨ ꯑꯍꯣꯡꯕ ꯃꯃꯜꯗ ꯑꯦꯒ꯭ꯔꯤꯀꯜꯆꯔ ꯂꯣꯏꯁꯪꯅ ꯂꯧꯃꯤꯁꯤꯡꯗ ꯐꯪꯍꯟꯕ ꯉꯝꯗꯦ꯫ ꯍꯣꯡꯂꯛꯂꯤꯕ ꯑꯏꯪ ꯑꯁꯥꯒꯤ ꯈꯜ ꯑꯁꯤꯅ ꯃꯔꯝ ꯑꯣꯏꯔꯒ ꯁ꯭ꯇꯦꯠ ꯑꯁꯤꯗ ꯍꯧꯖꯤꯛ ꯑꯩꯈꯣꯏꯒꯤ ꯂꯩꯔꯤꯕ ꯂꯧꯃꯤꯁꯤꯡꯅ ꯃꯄꯥꯟ ꯂꯝꯒꯤ ꯑꯐꯕ ꯃꯈꯜꯒꯤ ꯐꯧꯗꯤꯁꯤꯡ ꯄꯥꯛꯇꯛꯅꯅ ꯊꯥꯕꯒꯤ ꯆꯠꯅꯕꯤ ꯑꯃ ꯂꯩꯔꯛꯂꯦ꯫ ꯍꯥꯏꯕ꯭ꯔꯤꯗꯀꯤ ꯐꯧꯗꯤ ꯃꯈꯜꯁꯤꯡ ꯑꯁꯤ ꯂꯩꯕꯗ ꯂꯧꯃꯤꯁꯤꯡꯅ ꯁꯕꯁꯤꯗꯤ ꯐꯪꯕꯁꯨ ꯉꯝꯗꯦ꯫ ꯑꯇꯥꯡꯕ ꯃꯃꯜꯗ ꯂꯩꯗꯨꯅ ꯂꯧꯐꯝꯁꯤꯡꯗ ꯊꯥꯅꯔꯤ꯫ ꯍꯧꯖꯤꯛ ꯀꯨꯝꯒꯤ ꯅꯣꯡ ꯂꯥꯛꯄ ꯍꯧꯔꯕꯁꯨ ꯅꯣꯡ ꯃꯔꯥꯡ ꯀꯥꯏꯅ ꯆꯨꯗꯕꯅ ꯃꯔꯝ ꯑꯣꯏꯔꯒ ꯂꯧꯃꯤꯁꯤꯡꯅ ꯈꯔꯤꯐ ꯀ꯭ꯔꯣꯞꯀꯤ ꯃꯍꯩ ꯃꯔꯣꯡ ꯊꯥꯕꯗ ꯏꯁꯤꯡꯒꯤ ꯑꯋꯥꯠꯄ ꯃꯥꯌꯣꯛꯅꯔꯤ꯫ ꯃꯔꯝ ꯑꯗꯨꯅ ꯁ꯭ꯇꯦꯠ ꯑꯁꯤꯒꯤ ꯑꯋꯥꯠꯄ ꯆꯤꯟꯖꯥꯛꯁꯤꯡ ꯑꯁꯤ ꯃꯦꯟꯈꯠꯅꯕ ꯍꯣꯠꯅꯕꯗ ꯂꯧꯃꯤꯁꯤꯡꯒꯤ ꯂꯧꯕꯨꯛꯇ ꯏꯔꯤꯒꯦꯁꯟ ꯅꯤꯡꯊꯤꯅ ꯄꯤꯅꯕ ꯍꯣꯠꯅꯕ ꯇꯉꯥꯏ ꯐꯗꯦ꯫ ꯃꯥꯏꯅꯔ ꯏꯔꯤꯒꯦꯁꯟ ꯗꯤꯄꯥꯔꯠꯃꯦꯟꯠꯅꯁꯨ ꯁ꯭ꯇꯦꯠ ꯑꯁꯤꯒꯤ ꯆꯤꯡ ꯑꯃꯁꯨꯡ ꯇꯝꯗ ꯂꯩꯔꯤꯕ ꯗꯥꯝꯁꯤꯡ ꯑꯁꯤ ꯍꯟꯒꯠꯅ ꯌꯦꯡꯁꯤꯟꯗꯨꯅ ꯂꯧꯃꯤꯁꯤꯡꯒꯤ ꯂꯧꯕꯨꯛꯇ ꯅꯤꯡꯊꯤꯅ ꯏꯁꯤꯡ ꯐꯪꯍꯟꯅꯕ ꯍꯣꯠꯅꯒꯗꯕꯅꯤ꯫ ꯂꯣꯏꯅꯅ ꯑꯦꯒ꯭ꯔꯤꯀꯜꯆꯔ ꯗꯤꯄꯥꯔꯠꯃꯦꯟꯠ ꯑꯁꯤ ꯃꯥꯏꯅꯔ ꯗꯤꯄꯥꯔꯠꯃꯦꯟꯠ ꯅꯠꯇꯦ, ꯃꯦꯖꯔ ꯗꯤꯄꯥꯔꯠꯃꯦꯟꯠ ꯑꯃ ꯑꯣꯏꯔꯤꯕꯅꯤ꯫ ꯂꯧꯃꯤꯁꯤꯡꯅ ꯈꯔꯤꯐ ꯑꯃꯗꯤ ꯔꯕꯤ ꯀ꯭ꯔꯣꯞ ꯊꯥꯕ ꯃꯇꯝꯗ ꯗꯔꯀꯥꯔ ꯑꯣꯏꯔꯤꯕ ꯃꯔꯨ ꯃꯔꯥꯡꯁꯤꯡ ꯑꯍꯣꯡꯕ ꯃꯃꯜꯗ ꯃꯇꯝ ꯆꯥꯅ ꯐꯪꯍꯟꯅꯕ ꯍꯣꯠꯅꯒꯗꯕꯅꯤ꯫ ꯐꯧ ꯌꯥꯎꯅ ꯃꯅꯥ ꯃꯁꯤꯡ ꯊꯥꯕ ꯃꯇꯝꯗ ꯗꯔꯀꯥꯔ ꯑꯣꯏꯔꯤꯕ ꯐꯔꯇꯤꯂꯥꯏꯖꯔ ꯑꯃꯗꯤ ꯇꯤꯜꯍꯥꯠ ꯍꯤꯗꯥꯛꯁꯤꯡꯁꯨ ꯁꯕꯁꯤꯗꯥꯏꯖ ꯔꯦꯠꯇ ꯐꯪꯍꯟꯅꯕ ꯍꯣꯠꯅꯐꯝ ꯊꯣꯛꯏ꯫ ꯏꯟꯗꯤꯌꯥꯒꯤ ꯑꯣꯏꯅ ꯂꯧꯃꯤꯁꯤꯡꯒꯤ ꯄꯣꯠꯊꯣꯛ ꯆꯥꯊꯣꯛ ꯍꯦꯟꯒꯠꯍꯟꯅꯕ ꯇꯣꯉꯥꯟ ꯇꯣꯉꯥꯟꯕ ꯁ꯭ꯀꯤꯝ, ꯄ꯭ꯔꯣꯖꯦꯛ ꯀꯌꯥ ꯄꯥꯏꯈꯠꯇꯨꯅ ꯂꯧꯃꯤꯁꯤꯡꯒꯤ ꯁꯦꯟ ꯊꯨꯝꯒꯤ ꯐꯤꯕꯝ ꯐꯒꯠꯅꯕ ꯍꯣꯠꯅꯔꯤ꯫ ꯑꯗꯨꯕꯨ ꯁ꯭ꯇꯦꯠ ꯑꯁꯤꯗ ꯂꯩꯔꯤꯕ ꯂꯥꯏꯔꯕ ꯂꯧꯃꯤꯁꯤꯡꯅꯗꯤ ꯍꯥꯏꯔꯤꯕ ꯁ꯭ꯀꯤꯝ ꯅꯠꯇ꯭ꯔꯒ ꯄ꯭ꯔꯣꯖꯦꯛꯁꯤꯡ ꯑꯗꯨꯒꯤ ꯀꯥꯟꯅꯕ ꯏꯐꯪ ꯐꯪꯕ ꯉꯝꯗꯅ ꯂꯩꯔꯤ꯫ ꯃꯁꯤ ꯑꯦꯒ꯭ꯔꯤꯀꯜꯆꯔ ꯗꯤꯄꯥꯔꯠꯃꯦꯟꯠꯅ ꯃꯊꯧ ꯅꯤꯡꯊꯤꯅ ꯇꯧꯗꯕꯒꯤ ꯈꯨꯗꯝꯅꯤ꯫ ꯂꯧꯃꯤꯁꯤꯡꯅ ꯃꯇꯝ ꯃꯇꯝꯒꯤ ꯂꯧꯎ ꯁꯤꯡꯎꯒꯤ ꯊꯕꯛ ꯇꯧꯕꯗ ꯈ꯭ꯋꯥꯏꯗꯒꯤ ꯃꯔꯨ ꯑꯣꯏꯕꯁꯤꯡꯒꯤ ꯃꯅꯨꯡꯗ ꯑꯃ ꯑꯣꯏꯔꯤꯕ ꯃꯦꯆꯤꯅꯔꯤꯁꯤꯡꯁꯨ ꯁꯕꯁꯤꯗꯥꯏꯖ ꯔꯦꯠꯇ ꯃꯇꯝ ꯆꯥꯅ ꯄꯤꯅꯕ ꯍꯣꯠꯅꯒꯗꯕꯅꯤ꯫ ꯃꯇꯝ ꯑꯃꯗ ꯂꯧꯃꯤꯁꯤꯡꯅ ꯂꯧꯎ ꯁꯤꯡꯎꯕꯒꯤ ꯊꯕꯛ ꯇꯧꯕꯗ ꯁꯟ ꯏꯔꯣꯏꯒꯤ ꯃꯇꯦꯡ ꯂꯧꯗꯨꯅ ꯂꯧ ꯎꯅꯔꯝꯕ ꯑꯗꯨ ꯉꯁꯤꯗꯤ ꯎꯗ꯭ꯔꯦ꯫ ꯆꯠꯅꯕꯤ ꯑꯗꯨ ꯃꯥꯡꯈ꯭ꯔꯦ꯫ ꯇ꯭ꯔꯦꯛꯇꯔ ꯑꯃꯗꯤ ꯊ꯭ꯔꯦꯁꯔꯅꯆꯤꯡꯕ ꯃꯦꯆꯤꯟꯁꯤꯡꯅ ꯃꯍꯨꯠ ꯁꯤꯟꯈ꯭ꯔꯦ꯫ ꯃꯁꯤ ꯃꯇꯝꯒꯤ ꯃꯇꯨꯡ ꯏꯟꯅ ꯆꯥꯎꯈꯠꯂꯛꯄꯒꯤ ꯍꯣꯡꯂꯛꯈꯤꯕ ꯑꯍꯣꯡꯕ ꯉꯥꯛꯇꯅꯤ꯫ ꯃꯥꯂꯦꯝꯒꯤ ꯑꯣꯏꯅ ꯂꯧꯎ ꯁꯤꯡꯎꯕꯒꯤ ꯂꯝꯗ ꯃꯦꯆꯤꯅꯔꯤꯅ ꯃꯍꯨꯠ ꯁꯤꯟꯗꯨꯅ ꯆꯪꯁꯤꯜꯂꯛꯂꯤꯕ ꯈꯣꯡꯊꯥꯡ ꯑꯁꯤꯗ ꯁ꯭ꯇꯦꯠ ꯑꯁꯤꯗꯁꯨ ꯌꯧꯔꯛꯇꯨꯅ ꯑꯍꯣꯡꯕ ꯈꯔꯗꯤ ꯂꯥꯛꯄ ꯍꯧꯈ꯭ꯔꯦ꯫ ꯑꯗꯨꯕꯨ ꯃꯄꯨꯡꯗ ꯌꯦꯡꯕꯗ ꯃꯇꯝꯒ ꯆꯨꯅꯕ ꯍꯥꯏꯕ ꯑꯗꯨꯗꯤ ꯉꯁꯤ ꯉꯁꯤꯃꯛ ꯎꯕ ꯐꯪꯗ꯭ꯔꯤ꯫ ꯂꯧꯃꯤꯁꯤꯡꯅ ꯂꯧꯎ ꯁꯤꯡꯎꯒꯤ ꯊꯕꯛꯇ ꯃꯦꯆꯤꯅꯔꯤꯁꯤꯡ ꯁꯤꯖꯤꯟꯅꯗꯨꯅ ꯂꯧ ꯅꯠꯇ꯭ꯔꯒ ꯃꯅꯥ ꯃꯁꯤꯡ ꯊꯥꯕ ꯃꯇꯝꯗ ꯃꯦꯆꯤꯅꯔꯤꯁꯤꯡꯒꯤ ꯁꯦꯟꯐꯝ ꯑꯗꯨ ꯋꯥꯡꯕ ꯃꯔꯝꯅ ꯄꯨꯊꯣꯛꯂꯤꯕ ꯄꯣꯠꯊꯣꯛ ꯑꯗꯨꯒ ꯆꯥꯡꯗꯝꯅꯗꯨꯅ ꯌꯦꯡꯕꯗ ꯁꯦꯟꯗꯣꯡꯗꯤ ꯌꯥꯝꯅ ꯅꯦꯝꯅ ꯐꯪꯕ ꯃꯔꯝꯅ ꯂꯧꯃꯤꯁꯤꯡꯒꯤ ꯊꯧꯅꯥꯁꯨ ꯍꯟꯊꯔꯤ꯫ ꯂꯧꯃꯤꯁꯤꯡꯒꯤ ꯊꯧꯅꯥ ꯍꯥꯞꯇꯨꯅ ꯃꯇꯝ ꯃꯇꯝꯒꯤ ꯂꯧꯃꯤꯁꯤꯡꯅ ꯊꯥꯔꯤꯕ ꯐꯧ ꯌꯥꯎꯅ ꯃꯅꯥ ꯃꯁꯤꯡꯁꯤꯡ ꯑꯗꯨ ꯄꯣꯠꯊꯣꯛ ꯃꯔꯥꯡ ꯀꯥꯏꯅ ꯄꯨꯊꯣꯛꯇꯨꯅ ꯁ꯭ꯇꯦꯠ ꯑꯁꯤꯒꯤ ꯑꯋꯥꯠꯄ ꯆꯤꯟꯖꯥꯛꯁꯤꯡ ꯑꯗꯨ ꯃꯦꯟꯁꯤꯟꯕ ꯉꯝꯅꯕ ꯍꯣꯠꯅꯒꯗꯕꯅꯤ꯫ ꯃꯁꯤ ꯈ꯭ꯋꯥꯏꯗꯒꯤ ꯃꯔꯨ ꯑꯣꯏꯕ ꯑꯁꯤ ꯑꯦꯒ꯭ꯔꯤꯀꯜꯆꯔ ꯂꯣꯏꯁꯪꯅ ꯂꯧꯃꯤꯁꯤꯡꯒꯤ ꯃꯥꯡ ꯊꯥꯅ ꯆꯣꯡꯊꯣꯔꯛꯇꯨꯅ ꯃꯇꯝ ꯃꯇꯝꯒꯤ ꯂꯧꯃꯤꯁꯤꯡꯅ ꯁꯦꯟꯅꯕꯁꯤꯡꯅ ꯗꯔꯀꯥꯔ ꯑꯣꯏꯕ ꯃꯦꯆꯤꯅꯔꯤ, ꯃꯔꯨ ꯃꯔꯥꯡ ꯑꯃꯗꯤ ꯏꯊꯩ ꯂꯧꯈꯣꯡꯒꯤ ꯈꯨꯗꯣꯡꯆꯥꯕ ꯐꯪꯍꯟꯅꯕ ꯍꯣꯠꯅꯒꯗꯕꯅꯤ ꯑꯃꯗꯤ ꯑꯦꯒ꯭ꯔꯤꯀꯜꯆꯔꯒꯤ ꯂꯩꯔꯤꯕ ꯑꯣꯐꯤꯁꯤꯌꯦꯜꯁꯤꯡꯁꯨ ꯂꯧꯃꯤꯁꯤꯡꯒꯤ ꯂꯧꯕꯨꯛꯇ ꯀꯨꯝꯗꯨꯅ ꯃꯐꯝ ꯑꯗꯨꯒꯤ ꯂꯩꯍꯥꯎꯒ ꯆꯥꯟꯅꯕ ꯃꯍꯩ ꯃꯔꯣꯡꯁꯤꯡ ꯊꯥꯅꯕ ꯍꯣꯠꯅꯐꯝ ꯊꯣꯛꯏ꯫ ꯑꯦꯒ꯭ꯔꯤꯀꯜꯆꯔ ꯗꯤꯄꯥꯔꯠꯃꯦꯟꯠꯀꯤ ꯁ꯭ꯇꯥꯐꯁꯤꯡꯅ ꯐꯤꯜꯗ ꯆꯠꯇꯅ ꯑꯣꯐꯤꯁꯀꯤ ꯇꯦꯕꯜꯗ ꯈꯛ ꯊꯕꯛ ꯁꯨꯕꯅ ꯂꯧꯃꯤꯁꯤꯡꯅ ꯄꯣꯠꯊꯣꯛ ꯆꯥꯊꯣꯛ ꯃꯔꯥꯡ ꯀꯥꯏꯅ ꯄꯨꯊꯣꯛꯄ ꯉꯝꯂꯣꯏ꯫ ꯑꯩꯈꯣꯏꯒꯤ ꯂꯥꯏꯔꯕ ꯂꯧꯃꯤꯁꯤꯡꯒꯤ ꯊꯧꯅꯥ ꯍꯥꯞꯇꯨꯅ ꯃꯇꯝ ꯃꯇꯝꯒꯤ ꯄꯣꯠꯊꯣꯛ ꯆꯥꯊꯣꯛ ꯃꯔꯥꯡ ꯀꯥꯏꯅ ꯄꯨꯊꯣꯛꯇꯨꯅ ꯁ꯭ꯇꯦꯠ ꯑꯁꯤꯒꯤ ꯃꯤꯌꯥꯝꯒꯤ ꯑꯋꯥꯠꯄ ꯆꯤꯟꯖꯥꯛ ꯃꯦꯟꯁꯤꯟꯕ ꯉꯝꯅꯕ ꯍꯣꯠꯅꯕꯗ ꯑꯍꯦꯟꯕ ꯃꯤꯠꯌꯦꯡ ꯊꯝꯁꯤ ꯍꯥꯏꯔꯤ꯫ ꯂꯥꯏꯔꯕꯁꯤꯡꯒꯤꯗꯃꯛ PMJAYꯒꯤ ꯃꯈꯥꯗ ꯊꯥꯗꯔꯛꯂꯤꯕ ꯁꯦꯟꯐꯝ ꯐꯣꯡꯅ ꯂꯨꯠ ꯇꯧꯔꯕ꯭ꯔꯥ ꯍꯪꯅꯔꯛꯂꯦ ꯍꯥꯏꯔꯤ꯫ ꯂꯥꯌꯦꯡꯕꯗ ꯆꯪꯈꯤꯕ ꯁꯦꯟꯐꯝꯗꯒꯤ ꯂꯧꯊꯣꯛꯈꯤꯕꯒꯤ ꯁꯦꯟꯐꯝꯅ ꯍꯦꯟꯕꯒꯤ ꯃꯦꯁꯦꯖ ꯂꯥꯛꯂꯦ ꯍꯥꯏꯔꯤ꯫ ꯏꯟꯗꯤꯌꯥꯒꯤ ꯂꯥꯏꯔꯕ ꯃꯤꯌꯥꯝꯅ ꯑꯅꯥ ꯂꯥꯌꯦꯡ ꯆꯠꯊꯕꯗ ꯃꯇꯦꯡ ꯑꯣꯏꯅꯕꯒꯤꯗꯃꯛ ꯍꯧꯗꯣꯛꯈꯤꯕ ꯄ꯭ꯔꯙꯥꯟ ꯃꯟꯇ꯭ꯔꯤ ꯖꯟ ꯑꯥꯔꯣꯒ꯭ꯌ ꯌꯣꯖꯅꯥ, PMJAYꯒꯤ ꯁꯦꯟꯐꯝꯁꯤꯡ ꯊꯥꯗꯣꯔꯛꯄꯗ Regional Institute of Medical Science, ꯔꯤꯝꯁꯀꯤ ꯃꯥꯏꯀꯩꯗꯒꯤ ꯑꯔꯥꯟꯕ ꯊꯕꯛꯁꯤꯡ ꯆꯠꯊꯔꯕ꯭ꯔꯥ ꯍꯥꯏꯕꯒꯤ ꯋꯥꯀꯠꯁꯤꯡ ꯂꯥꯛꯂꯦ ꯍꯥꯏꯅ ꯅꯨꯡꯊꯤꯜ ꯄꯥꯎꯆꯦꯒꯤ ꯆꯦꯐꯣꯡ ꯑꯃ ꯑꯣꯏꯔꯤꯕ ꯋꯥꯌꯦꯜ ꯀꯥꯇꯤꯗꯒꯤ ꯂꯧꯈꯠꯆꯔꯒ ꯊꯝꯖꯕꯅꯤ꯫ ꯂꯥꯏꯔꯕ ꯃꯤꯌꯥꯝꯒꯤꯗꯃꯛ ꯈꯔꯗ ꯑꯣꯏꯔꯕꯁꯨ ꯃꯇꯦꯡ ꯑꯣꯏꯗꯨꯅ ꯑꯅꯥ ꯂꯥꯌꯦꯡ ꯆꯠꯊꯕ ꯃꯇꯝꯗ ꯋꯥꯈꯜ ꯋꯥꯗꯅ ꯂꯥꯌꯦꯡꯕ ꯌꯥꯅꯕꯒꯤꯗꯃꯛ ꯍꯧꯗꯣꯛꯈꯤꯕ ꯊꯧꯔꯥꯡ ꯑꯁꯤ ꯃꯁꯥꯒꯤ ꯑꯦꯀꯥꯎꯟꯠꯇꯒꯤ ꯂꯧꯊꯣꯛꯈ꯭ꯔꯦ ꯍꯥꯏꯅ ꯊꯥꯔꯛꯂꯤꯕ ꯃꯦꯁꯦꯖ ꯑꯗꯨꯒ ꯇꯁꯦꯡꯅ ꯂꯥꯌꯦꯡꯕꯗ ꯆꯪꯈꯤꯕ ꯁꯦꯜ ꯑꯗꯨꯒ ꯈꯦꯠꯅꯅ ꯂꯥꯛꯄ ꯊꯦꯡꯅꯔꯦ꯫ ꯃꯅꯤꯄꯨꯔꯒꯤ ꯈ꯭ꯋꯥꯏꯗꯒꯤ ꯑꯆꯧꯕ ꯂꯥꯌꯦꯡꯁꯪ ꯑꯃꯁꯨ ꯑꯣꯏꯔꯤꯕ ꯁꯦꯟꯇ꯭ꯔꯦꯜ ꯂꯩꯉꯥꯛꯅ ꯆꯂꯥꯏꯕ ꯔꯤꯝꯁ ꯍꯣꯁꯄꯤꯇꯥꯜꯗ ꯂꯥꯌꯦꯡ ꯆꯠꯊꯔꯨꯕ ꯃꯤꯑꯣꯏ ꯑꯃꯅ ꯍꯥꯏꯔꯤꯕ ꯐꯤꯕꯝ ꯑꯁꯤ ꯊꯦꯡꯅꯔꯛꯄꯗꯒꯤ ꯖꯨꯂꯥꯏ 5ꯗ ꯍꯣꯁꯄꯤꯇꯥꯜꯒꯤ ꯃꯔꯤ ꯂꯩꯅꯕ ꯑꯣꯊꯣꯔꯤꯇꯤꯁꯤꯡꯗꯁꯨ ꯋꯥꯀꯠꯄ ꯂꯩꯈ꯭ꯔꯦ꯫ ꯃꯍꯥꯛꯀꯤ ꯋꯥꯀꯠ ꯆꯦꯔꯣꯜ ꯑꯗꯨꯗ ꯁꯤꯔꯤꯕ ꯃꯔꯨꯑꯣꯏꯕ ꯃꯔꯥꯜꯁꯤꯡꯗꯤ ꯃꯍꯥꯛꯀꯤ ꯃꯆꯥꯅꯨꯄꯤ ꯂꯥꯌꯦꯡꯅꯕꯒꯤꯗꯃꯛ ꯍꯣꯁꯄꯤꯇꯥꯜ ꯑꯁꯤꯗ ꯆꯠꯈꯤ, ꯂꯣꯏꯅꯅ ꯁꯦꯜ ꯊꯨꯝꯒꯤ ꯑꯣꯏꯔꯤꯕ ꯈꯨꯗꯣꯡꯆꯥꯗꯕꯁꯤꯡ ꯈꯔꯗ ꯑꯣꯏꯔꯕꯁꯨ ꯃꯇꯦꯡ ꯐꯪꯅꯕꯒꯤꯗꯃꯛ PMJAYꯒꯤ ꯍꯦꯜꯊ ꯀꯥꯔꯗ ꯑꯁꯤ ꯖꯨꯟꯒꯤ 1ꯗ ꯑꯦꯐꯤꯂꯦꯠ ꯇꯧꯗꯨꯅ ꯁꯤꯖꯤꯟꯅꯕ ꯌꯥꯈꯤ꯫ ꯃꯍꯥꯛꯀꯤ ꯃꯆꯥꯅꯨꯄꯤꯒꯤ ꯂꯥꯌꯦꯡꯕ ꯑꯁꯤ ꯁꯦꯜꯁꯨ ꯈꯔ ꯆꯪꯒꯗꯕ ꯑꯣꯏꯕ ꯃꯔꯝꯅ ꯍꯦꯜꯊ ꯀꯥꯔꯗ ꯑꯁꯤꯒꯤ ꯈꯨꯗꯣꯡꯆꯥꯕꯁꯤꯡ ꯂꯧꯗꯨꯅ ꯂꯥꯌꯦꯡꯕꯒꯤ ꯃꯊꯧ ꯇꯥꯕꯁꯤꯡ ꯑꯗꯨ ꯁꯤꯖꯤꯟꯅꯔꯛꯈꯤ꯫ ꯃꯈꯥ ꯇꯥꯅ ꯍꯤꯗꯥꯛ ꯂꯥꯡꯊꯛ ꯂꯩꯕꯅꯆꯤꯡꯕꯒꯤ ꯑꯣꯊꯣꯔꯤꯇꯤꯅ ꯍꯤꯗꯥꯛ ꯌꯣꯟꯐꯝ ꯑꯃꯗꯒꯤ ꯂꯧꯅꯕ ꯈꯪꯍꯜꯂꯛꯈꯤ꯫ ꯃꯈꯣꯏꯅ ꯁꯄ꯭ꯂꯥꯏꯌꯔꯅꯤ ꯍꯥꯏꯗꯨꯅ ꯍꯤꯗꯥꯛ ꯂꯧꯍꯜꯂꯤꯕ ꯐꯥꯔꯃꯥꯁꯤ ꯑꯗꯨꯒꯤ ꯃꯥꯏꯀꯩꯗꯒꯤꯁꯨ ꯍꯤꯗꯥꯛ ꯂꯩꯕ ꯃꯇꯝꯗ ꯁꯦꯜ ꯍꯦꯟꯖꯤꯜꯍꯧꯕ ꯃꯥꯟꯕꯒꯤ ꯇꯥꯡꯀꯛꯁꯤꯡ ꯌꯥꯎꯈꯤ꯫ ꯑꯗꯨꯕꯨ ꯈꯔꯗ ꯑꯣꯏꯔꯕꯁꯨ ꯃꯈꯣꯏꯅ ꯃꯊꯧ ꯇꯥꯔꯤꯕꯁꯤꯡ ꯑꯁꯤ ꯐꯪꯂꯦ ꯈꯟꯗꯨꯅ ꯌꯥꯝꯅ ꯍꯦꯟꯅ ꯉꯥꯡꯅꯔꯨꯕꯁꯨ ꯇꯧꯍꯩꯗꯦ꯫ ꯐꯥꯔꯃꯥꯁꯤ ꯐꯝꯂꯤꯕꯁꯤꯡꯒꯤ ꯃꯥꯏꯀꯩꯗꯒꯤ ꯃꯈꯣꯏꯒꯤ ꯄꯤꯐꯝ ꯊꯣꯛꯄꯅꯤ ꯍꯥꯏꯔꯤꯕ ꯁꯦꯟꯐꯝ ꯑꯗꯨ ꯑꯣꯏꯐꯝ ꯊꯣꯛꯇꯦ ꯍꯥꯏꯔꯨꯕꯗꯒꯤ ꯋꯥꯍꯩ ꯈꯔ ꯍꯥꯏꯔꯛꯈꯤꯕ ꯐꯥꯎꯕ ꯌꯥꯎꯈꯤ꯫ ꯀꯝꯄ꯭ꯂꯦꯅꯦꯟꯠ ꯑꯗꯨꯅ ꯔꯤꯝꯁꯀꯤ ꯃꯇꯥꯡꯗ ꯄꯥꯎꯆꯦ ꯑꯁꯤꯗ ꯍꯥꯏ, ꯑꯣꯊꯣꯔꯤꯇꯤꯒꯤ ꯊꯧꯑꯣꯡ ꯑꯁꯤꯗ ꯌꯥꯝꯅ ꯉꯛꯂꯤꯕꯗꯤ ꯃꯈꯣꯏꯅ ꯀꯦꯃꯣꯊꯦꯔꯥꯄꯤ ꯌꯥꯎꯅ ꯇꯣꯉꯥꯟ ꯇꯣꯉꯥꯟꯕ ꯂꯥꯌꯦꯡꯕꯗ ꯃꯊꯧ ꯇꯥꯕꯁꯤꯡ ꯑꯗꯨ ꯆꯠꯊꯔꯕ ꯃꯇꯨꯡ 1,40,000 ꯇꯥꯔꯦ ꯍꯥꯏꯕ ꯈꯪꯈꯤ꯫ ꯑꯗꯨꯝ ꯑꯣꯏꯅꯃꯛ ꯃꯈꯣꯏꯒꯤ ꯍꯦꯜꯊ ꯀꯥꯔꯗꯀꯤ ꯋꯥꯂꯦꯠꯇꯒꯤ ꯁꯦꯜ ꯀꯛꯈꯤꯕꯒꯤ ꯃꯦꯁꯦꯖ ꯂꯥꯛꯄ ꯃꯇꯝꯗꯗꯤ ꯂꯨꯄꯥ 1,54,000 ꯍꯦꯟꯅ ꯂꯥꯛꯄ ꯊꯦꯡꯅꯈꯤ꯫ ꯃꯦꯁꯦꯖ ꯑꯁꯤ ꯍꯦꯛ ꯂꯥꯛꯄꯗꯒꯤ ꯃꯔꯤ ꯂꯩꯅꯕꯁꯤꯡꯗ ꯋꯥꯀꯠꯅꯕꯒꯤꯗꯃꯛ ꯆꯦ ꯄꯤꯁꯤꯟꯈꯤ꯫ ꯂꯣꯏꯅꯅ ꯑꯣꯊꯣꯔꯤꯇꯤꯒꯤ ꯃꯥꯏꯀꯩꯗꯒꯤꯁꯨ ꯍꯣꯁꯄꯤꯇꯥꯜꯗ ꯂꯥꯛꯇꯨꯅ ꯋꯥꯔꯤ ꯁꯥꯟꯅꯅꯕ ꯀꯧꯔꯛꯄꯗꯒꯤ ꯃꯍꯥꯛ ꯃꯁꯥ ꯆꯠꯈꯤ꯫ ꯃꯇꯝ ꯑꯗꯨꯗ ꯃꯔꯤ ꯂꯩꯅꯕ ꯑꯣꯊꯣꯔꯤꯇꯤꯁꯤꯡꯒꯤ ꯃꯥꯏꯀꯩꯗꯒꯤꯁꯨ ꯃꯍꯥꯛꯅ ꯋꯥꯀꯠꯂꯤꯕ ꯋꯥꯐꯝ ꯑꯗꯨꯒꯤ ꯃꯇꯥꯡꯗ ꯆꯞ ꯆꯥꯕ ꯄꯥꯎꯈꯨꯝ ꯄꯤꯔꯛꯈꯤꯗꯦ꯫ GSTꯒꯤ ꯃꯇꯥꯡ ꯄꯨꯁꯤꯜꯂꯗꯨꯅ ꯍꯥꯏꯔꯛꯄ ꯌꯥꯎꯈꯤ꯫ ꯑꯃꯔꯣꯝꯗ ꯁ꯭ꯇꯥꯐꯁꯤꯡꯒꯤꯗꯃꯛ ꯁꯦꯟꯐꯝ ꯑꯗꯨ ꯀꯛꯄꯅꯤ ꯍꯥꯏꯕ ꯋꯥꯐꯝꯁꯨ ꯐꯣꯡꯗꯣꯔꯛꯈꯤ꯫ ꯃꯔꯝ ꯑꯗꯨꯅ ꯃꯈꯣꯏꯒꯤ ꯊꯧꯑꯣꯡ ꯑꯁꯤꯗ ꯆꯤꯡꯅꯕ ꯀꯌꯥ ꯑꯃ ꯄꯣꯛꯍꯜꯂꯦ꯫ ꯃꯔꯝ ꯆꯥꯗꯅ ꯂꯥꯏꯔꯕ ꯃꯤꯌꯥꯝꯒꯤꯗꯃꯛ ꯊꯥꯗꯔꯛꯂꯤꯕ ꯁꯦꯟꯐꯝ ꯑꯁꯤꯒꯤ ꯑꯔꯥꯟꯕ ꯃꯑꯣꯡꯗ ꯁꯦꯟꯐꯝꯁꯤꯡ ꯑꯁꯤ ꯂꯧꯔꯕ꯭ꯔꯥ ꯍꯥꯏꯕꯒꯤ ꯆꯥꯎꯅ ꯆꯤꯡꯅꯕ ꯂꯩꯔꯦ꯫ ꯃꯔꯝ ꯑꯗꯨꯅ ꯍꯤꯔꯝ ꯑꯁꯤꯒꯤ ꯃꯇꯥꯡꯗ ꯃꯔꯤ ꯂꯩꯅꯕꯁꯤꯡꯒꯤ ꯃꯥꯏꯀꯩꯗꯒꯤ ꯌꯥꯝꯅ ꯇ꯭ꯔꯥꯟꯁꯄꯦꯔꯦꯟꯠ ꯑꯣꯏꯅ ꯊꯤꯖꯤꯟꯕꯤꯗꯨꯅ ꯆꯃꯝꯅꯕ ꯊꯣꯛꯍꯜꯂꯤꯕ ꯑꯃꯗꯤ ꯑꯍꯦꯟꯕ ꯁꯦꯜ ꯂꯧꯊꯣꯛꯈꯤꯕꯒꯤ ꯃꯦꯁꯦꯖ ꯑꯁꯤ ꯃꯇꯧ ꯀꯔꯝꯅ ꯂꯥꯛꯂꯤꯕꯅꯣ ꯍꯥꯏꯕꯁꯤ ꯈꯪꯍꯟꯕꯤꯕ ꯄꯥꯝꯃꯤ꯫ ꯃꯔꯤ ꯂꯩꯅꯕ ꯈꯨꯗꯤꯡꯃꯛꯅꯁꯨ ꯃꯤꯌꯥꯝꯒꯤ ꯊꯥꯗꯔꯛꯂꯤꯕ ꯁꯦꯟꯐꯝ ꯑꯁꯤ ꯑꯔꯦꯝꯕꯗ ꯃꯥꯡꯍꯟꯗꯅꯕ ꯊꯧꯔꯥꯡ ꯄꯥꯏꯈꯠꯄꯤꯌꯨ ꯍꯥꯏꯅ ꯐꯣꯡꯗꯣꯔꯛꯈꯤ꯫ ꯃꯈꯥ ꯇꯥꯅ ꯁꯦꯟꯇꯤꯃꯤꯇꯔ 9 ꯁꯥꯡꯕ ꯅꯨꯡ ꯒꯣꯜ ꯕ꯭ꯂꯥꯗꯔꯗꯒꯤ ꯂꯧꯊꯣꯛꯈ꯭ꯔꯦ ꯍꯥꯏꯔꯤ꯫ ꯌꯥꯝꯅ ꯇꯥꯡꯅ ꯊꯣꯛꯄ ꯊꯧꯗꯣꯛ ꯑꯃ ꯑꯣꯏꯅ ꯃꯁꯥꯒꯤ ꯆꯍꯤ 35 ꯔꯣꯝꯇꯃꯛ ꯉꯥꯏꯔꯤꯕꯤ ꯄꯣꯔꯣꯝꯄꯥꯠꯇ ꯂꯩꯕꯤ ꯅꯨꯄꯤ ꯑꯃꯒꯤ ꯒꯣꯜ ꯕ꯭ꯂꯥꯗꯔꯗꯒꯤ ꯁꯦꯟꯇꯤꯃꯤꯇꯔ 9 ꯁꯥꯡꯕ ꯅꯨꯡ ꯑꯃ ꯃꯥꯏ ꯄꯥꯛꯅ ꯂꯧꯊꯣꯛꯄ ꯉꯝꯈ꯭ꯔꯦ ꯍꯥꯏꯔꯤ꯫ ꯂꯦꯄ꯭ꯔꯣꯁꯀꯣꯄꯤ ꯁꯔꯖꯔꯤꯒꯤ ꯃꯇꯦꯡꯅ ꯏꯝꯐꯥꯜ ꯏꯁ ꯗꯤꯁꯇ꯭ꯔꯤꯛꯀꯤ ꯂꯥꯏꯔꯤꯛꯌꯦꯡꯕꯝ ꯂꯩꯀꯥꯏꯗ ꯂꯩꯕ ꯂꯤꯇꯜ ꯀ꯭ꯂꯤꯅꯤꯛꯇ ꯉꯔꯥꯡ ꯅꯨꯃꯤꯗꯥꯡ ꯄꯨꯡ 9:30 ꯔꯣꯝ ꯇꯥꯔꯛꯄꯗ ꯒꯣꯜ ꯕ꯭ꯂꯥꯗꯔ ꯑꯗꯨ ꯂꯧꯊꯣꯛꯄꯗ ꯅꯨꯡ ꯑꯗꯨ ꯌꯥꯎꯔꯝꯕꯅꯤ꯫ ꯑꯣꯄꯔꯦꯁꯟ ꯑꯗꯨ ꯔꯤꯝꯁꯀꯤ ꯁꯔꯖꯔꯤ ꯗꯤꯄꯥꯔꯠꯃꯦꯟꯠꯀꯤ ꯍꯥꯟꯅꯒꯤ ꯄ꯭ꯔꯣꯐꯦꯁꯔ, ꯍꯧꯖꯤꯛꯅ ꯂꯤꯇꯜ ꯀ꯭ꯂꯤꯅꯤꯛꯇ ꯚꯤꯖꯤꯇꯤꯡ ꯁꯔꯖꯟ ꯑꯣꯏꯅ ꯊꯕꯛ ꯇꯧꯔꯤꯕ ꯗꯥꯛꯇꯔ ꯁꯄꯝ ꯑꯣꯄꯦꯟꯗ꯭ꯔꯣꯅ ꯄꯥꯡꯊꯣꯛꯈꯤꯕꯅꯤ꯫ ꯗꯥꯛꯇꯔ ꯑꯣꯄꯦꯟꯗ꯭ꯔꯣꯅ ꯄꯥꯎꯆꯦ ꯑꯁꯤꯗ ꯍꯥꯏ, ꯃꯤꯑꯣꯏꯕꯒꯤ ꯒꯣꯜ ꯕ꯭ꯂꯥꯗꯔꯗ ꯅꯨꯡ ꯂꯩꯕ ꯍꯥꯏꯕꯁꯤ ꯃꯍꯧꯁꯥꯅꯤ, ꯑꯗꯨꯕꯨ ꯃꯦꯗꯤꯀꯦꯜꯒꯤ ꯂꯤꯇꯔꯦꯆꯔꯗ ꯁꯦꯟꯇꯤꯃꯤꯇꯔ 8ꯗꯒꯤ ꯍꯦꯟꯅ ꯆꯥꯎꯅ ꯂꯩꯇꯦ ꯍꯥꯏꯅ ꯊꯦꯡꯅꯩ꯫ ꯑꯗꯨꯕꯨ ꯃꯍꯥꯛꯅ ꯉꯔꯥꯡ ꯊꯥꯡ ꯊꯥꯔꯒ ꯂꯧꯊꯣꯛꯂꯛꯂꯤꯕ ꯅꯨꯡ ꯑꯁꯤꯗꯤ ꯁꯦꯟꯇꯤꯃꯤꯇꯔ 9 ꯁꯥꯡꯉꯤ꯫ ꯃꯁꯤ ꯌꯥꯝꯅ ꯇꯥꯡꯅ ꯊꯣꯛꯄ ꯀꯦꯁ ꯑꯃꯅꯤ꯫ ꯃꯍꯥꯛꯅ ꯃꯈꯥ ꯇꯥꯅ ꯍꯥꯏ, ꯑꯅꯥꯕ ꯅꯨꯄꯤ ꯑꯁꯤ ꯄꯨꯈꯠꯂꯛꯂꯕ ꯃꯇꯨꯡꯗ ꯑꯜꯇ꯭ꯔꯥꯁꯥꯎꯟ ꯂꯧꯈꯤ꯫ ꯑꯜꯇ꯭ꯔꯥꯁꯥꯎꯟꯗꯒꯤ ꯔꯤꯖꯜꯠꯇꯁꯨ ꯅꯨꯡ ꯑꯗꯨ ꯁꯦꯟꯇꯤꯃꯤꯇꯔ 8 ꯂꯣꯝ ꯆꯥꯎꯏ ꯍꯥꯏꯅ ꯇꯥꯛꯂꯛꯈꯤ꯫ ꯊꯥꯡ ꯊꯥꯗꯨꯅ ꯄꯣꯠꯁꯛ ꯑꯗꯨ ꯂꯧꯊꯣꯛꯂꯒ ꯑꯣꯟꯕꯗ ꯁꯦꯟꯇꯤꯃꯤꯇꯔ 9 ꯑꯣꯏꯔꯝꯕꯅꯤ꯫ ꯒꯣꯜ ꯕ꯭ꯂꯥꯗꯔ ꯑꯗꯨꯗ ꯅꯨꯡ ꯑꯁꯤꯈꯛ ꯅꯠꯇꯅ ꯑꯇꯩ ꯂꯩꯉꯣꯏꯒꯨꯝꯕ ꯃꯀꯨꯞ ꯃꯌꯥꯝ ꯑꯃ ꯑꯃꯁꯨ ꯌꯥꯎꯔꯝꯃꯤ ꯍꯥꯏꯔꯤ꯫ ꯃꯈꯥ ꯆꯠꯊꯔꯛꯄꯗ ꯅꯨꯡꯊꯤꯜ ꯄꯥꯎꯆꯦꯒꯤ ꯆꯦꯐꯣꯡ ꯑꯃ ꯑꯣꯏꯔꯤꯕ ꯀꯪꯂꯥ ꯄꯥꯎꯗꯒꯤ ꯂꯧꯈꯠꯆꯔꯒ ꯊꯝꯖꯒꯦ꯫ ꯃꯅꯤꯄꯨꯔꯗ PR ꯂꯩꯉꯥꯛ ꯂꯩꯈ꯭ꯔꯕ ꯃꯇꯨꯡ ꯁꯦꯀ꯭ꯌꯨꯔꯤꯇꯤ ꯐꯣꯔꯁꯅ ꯑꯔꯥꯝꯕꯥꯏꯒꯤ ꯃꯊꯛꯇ ꯆꯠꯊꯔꯛꯄ ꯑꯣꯄꯔꯦꯁꯟ ꯀꯟꯈꯠꯂꯛꯂꯤ꯫ ꯁ꯭ꯇꯦꯠ ꯑꯁꯤꯗ PR ꯂꯩꯉꯥꯛ ꯂꯩꯈ꯭ꯔꯕ ꯃꯇꯨꯡ ꯁꯦꯀ꯭ꯌꯨꯔꯤꯇꯤ ꯐꯣꯔꯁꯅ ꯑꯔꯥꯝꯕꯥꯏ ꯆꯦꯡꯒꯣꯜꯒꯤ ꯃꯊꯛꯇ ꯆꯠꯊꯕ ꯑꯣꯄꯔꯦꯁꯟ ꯍꯦꯟꯅ ꯀꯟꯈꯠꯂꯛꯂꯤ꯫ PR ꯂꯩꯉꯥꯛꯀꯤ ꯃꯇꯝ ꯑꯁꯤꯗ CBI ꯑꯃꯁꯨꯡ ꯇꯣꯉꯥꯟ ꯇꯣꯉꯥꯟꯕ ꯁꯦꯀ꯭ꯌꯨꯔꯤꯇꯤ ꯑꯦꯖꯦꯟꯁꯤꯁꯤꯡꯅ ꯑꯔꯥꯝꯕꯥꯏ ꯆꯦꯡꯒꯣꯜꯒꯤ ꯐꯥꯏꯇꯤꯡ ꯀꯃꯥꯟꯗꯔ ꯌꯥꯎꯅ ꯃꯤꯑꯣꯏ 40ꯒꯤ ꯃꯊꯛꯇ ꯐꯒꯠꯈ꯭ꯔꯦ꯫ ꯁꯦꯟꯇ꯭ꯔꯦꯜ ꯁꯦꯀ꯭ꯌꯨꯔꯤꯇꯤ ꯐꯣꯔꯁꯀꯤ ꯃꯀꯣꯛ ꯊꯣꯡꯕ ꯑꯣꯐꯤꯁꯤꯌꯦꯜ ꯑꯃꯅ ꯗꯦꯀꯥꯟ ꯍꯦꯔꯥꯜ ꯄꯥꯎꯆꯦꯗ ꯐꯣꯡꯗꯣꯛꯈꯤꯕꯗ, ꯃꯅꯤꯄꯨꯔꯗ ꯁꯥꯟꯇꯤ ꯍꯟꯖꯤꯜꯂꯛꯅꯕ ꯆꯍꯤ ꯑꯁꯤꯒꯤ ꯐꯦꯕ꯭ꯔꯨꯋꯥꯔꯤ ꯊꯥꯗ ꯄ꯭ꯔꯁꯤꯗꯦꯟꯠ ꯔꯨꯜ ꯊꯝꯈ꯭ꯔꯕ ꯃꯇꯨꯡ ꯁꯦꯀ꯭ꯌꯨꯔꯤꯇꯤ ꯐꯣꯔꯁꯅ ꯑꯔꯥꯝꯕꯥꯏ ꯆꯦꯡꯒꯣꯜꯒꯤ ꯃꯊꯛꯇ ꯆꯠꯊꯔꯛꯄ ꯑꯣꯄꯔꯦꯁꯟꯒꯤ ꯆꯥꯡ ꯑꯁꯤ ꯍꯦꯟꯅ ꯀꯟꯁꯤꯜꯂꯛꯂꯤ꯫ ꯑꯔꯥꯝꯕꯥꯏ ꯆꯦꯡꯒꯣꯜ ꯑꯁꯤ ꯀꯨꯀꯤ ꯑꯃꯁꯨꯡ ꯁ꯭ꯇꯦꯠ ꯑꯦꯗꯃꯤꯅꯤꯁꯇ꯭ꯔꯦꯁꯟꯒ ꯍꯛꯊꯦꯡꯅꯅ ꯎꯪꯈꯠꯅꯕꯒꯤ ꯊꯕꯛꯁꯤꯡꯗ ꯍꯛꯊꯦꯡꯅꯅ ꯆꯦꯟꯅꯩ ꯍꯥꯏꯕꯒꯤ ꯃꯔꯥꯜ ꯁꯤꯔꯤ꯫ ꯑꯔꯥꯝꯕꯥꯏ ꯆꯦꯡꯒꯣꯜꯒꯤ ꯐꯥꯏꯇꯤꯡ ꯀꯃꯥꯟꯗꯔ ꯑꯁꯦꯝ ꯀꯅꯟ ꯑꯁꯤ ꯍꯥꯟꯅ ꯄꯨꯂꯤꯁ ꯀꯟꯁꯇꯦꯕꯜ ꯑꯃ ꯑꯣꯏꯔꯝꯕꯗꯒꯤ ꯀꯣꯟꯅꯗꯤ ꯔꯤꯕꯦꯜ ꯂꯤꯗꯔ ꯑꯃ ꯑꯣꯏꯔꯛꯈꯤꯕꯅꯤ꯫ ꯂꯣꯏꯅꯅ ꯆꯍꯤ ꯑꯁꯤꯒꯤ ꯖꯨꯟ ꯊꯥꯗ ꯇꯣꯉꯥꯟ ꯇꯣꯉꯥꯟꯕ ꯀ꯭ꯔꯥꯏꯝ ꯀꯌꯥꯗ ꯆꯦꯟꯅꯕꯗꯒꯤ CBIꯅ ꯐꯒꯠꯈꯤꯕꯅꯤ꯫ ꯐꯥꯔꯕ ꯑꯔꯥꯝꯕꯥꯏꯒꯤ ꯀꯥꯡꯕꯨꯁꯤꯡ ꯑꯁꯤ ꯔꯦꯟꯁꯝ, ꯑꯦꯕꯗꯛꯁꯟ ꯑꯃꯁꯨꯡ ꯀꯤꯂꯤꯡꯒꯤ ꯀꯦꯁ ꯀꯌꯥꯗ ꯆꯦꯟꯅꯕꯒꯤ ꯃꯊꯛꯇ ꯄꯨꯂꯤꯁ ꯑꯃꯁꯨꯡ ꯑꯇꯩ ꯁꯦꯀ꯭ꯌꯨꯔꯤꯇꯤꯁꯤꯡꯗ ꯑꯦꯇꯦꯛ ꯇꯧꯕꯒꯤ ꯊꯧꯗꯣꯛꯁꯤꯡꯗ ꯆꯦꯟꯅꯩ ꯍꯥꯏꯔꯤ꯫ ꯁ꯭ꯇꯦꯠ ꯑꯁꯤꯗ ꯄ꯭ꯔꯁꯤꯗꯦꯟꯠ ꯔꯨꯜ ꯂꯥꯛꯇ꯭ꯔꯤꯉꯩꯒꯤ ꯃꯇꯝꯗꯗꯤ ꯑꯔꯥꯝꯕꯥꯏ ꯆꯦꯡꯒꯣꯜꯒꯤ ꯃꯥꯌꯣꯛꯇ ꯊꯕꯛ ꯇꯧꯕ ꯍꯥꯏꯕꯁꯤ ꯑꯔꯨꯕ ꯑꯃ ꯑꯣꯏꯔꯝꯈꯤꯕꯅꯤ꯫ ꯃꯤꯅꯤꯁꯇꯔ ꯑꯃꯁꯨꯡ MLAꯁꯤꯡꯅ ꯐꯥꯎꯕ ꯃꯈꯣꯏꯁꯤꯡ ꯑꯗꯨ ꯐꯥꯎꯕꯗ ꯈꯨꯠ ꯊꯤꯡꯖꯤꯜꯂꯝꯈꯤꯕꯅꯤ꯫ ꯃꯤꯇꯩ ꯅꯨꯄꯤꯁꯤꯡꯅꯁꯨ ꯃꯈꯣꯏꯁꯤꯡ ꯑꯗꯨ ꯉꯥꯛ ꯁꯦꯟꯗꯨꯅ ꯊꯝꯕꯒ ꯂꯣꯏꯅꯅ ꯃꯈꯣꯏꯒꯤ ꯃꯊꯛꯇ ꯑꯦꯛꯁꯟ ꯂꯧꯈꯠꯅꯕ ꯍꯣꯠꯅꯕꯗ ꯁꯦꯀ꯭ꯌꯨꯔꯤꯇꯤ ꯐꯣꯔꯁꯀ ꯐꯥꯎꯕ ꯎꯪꯈꯠꯅꯕꯒꯤ ꯊꯧꯗꯣꯛ ꯀꯌꯥ ꯊꯣꯛꯈꯤ꯫ ꯑꯗꯨꯕꯨ ꯍꯧꯖꯤꯛꯇꯤ ꯑꯔꯥꯝꯕꯥꯏ ꯆꯦꯡꯒꯣꯜ ꯌꯥꯎꯅ ꯃꯤꯂꯤꯇꯔꯤ ꯒ꯭ꯔꯨꯞꯁꯤꯡꯒꯤ ꯃꯦꯝꯕꯔꯁꯤꯡꯒꯤ ꯃꯊꯛꯇ ꯇꯞꯅ ꯇꯞꯅ ꯇ꯭ꯔꯦꯛ ꯗꯥꯎꯟ ꯇꯧꯕꯒꯤ ꯊꯕꯛ ꯑꯁꯤ ꯆꯠꯊꯔꯤ꯫ ꯃꯁꯤ ꯆꯞ ꯃꯥꯟꯅꯅ ꯀꯨꯀꯤ ꯀꯝꯃꯨꯅꯤꯇꯤꯒꯤ ꯅꯣꯡꯃꯩ ꯄꯥꯏꯕ ꯃꯤꯑꯣꯏꯁꯤꯡꯗꯁꯨ ꯑꯦꯛꯁꯟ ꯂꯧꯈꯠꯄꯒ ꯂꯣꯏꯅꯅ ꯈꯨꯠꯂꯥꯏꯁꯤꯡ ꯂꯦꯞꯇꯅ ꯐꯒꯠꯂꯤ꯫ ꯍꯧꯈꯤꯕ ꯂꯩꯕꯥꯛꯄꯣꯛꯄ ꯅꯨꯃꯤꯠꯇꯁꯨ ꯆꯍꯤ ꯑꯁꯤꯒꯤ ꯖꯨꯟ 5ꯗ ꯕꯤꯁꯅꯨꯄꯨꯔꯗ ꯆꯠꯊꯈꯤꯕ ꯕꯟ ꯃꯅꯨꯡꯗ ꯄꯨꯂꯤꯁ ꯑꯣꯐꯤꯁꯥꯔ ꯑꯃ ꯌꯥꯎꯅ ꯄꯨꯂꯤꯁ ꯄꯥꯔꯁꯣꯅꯦꯜꯁꯤꯡꯗ ꯈꯨꯠ ꯊꯥꯔꯛꯈꯤꯕ ꯑꯔꯥꯝꯕꯥꯏ ꯆꯦꯡꯒꯣꯜꯒꯤ ꯃꯤꯑꯣꯏ ꯇꯔꯨꯛ ꯐꯒꯠꯈꯤꯕ ꯂꯩꯔꯦ꯫ ꯐꯥꯔꯕ ꯃꯤꯑꯣꯏꯁꯤꯡ ꯑꯗꯨ ꯏꯝꯐꯥꯜ ꯋꯦꯁ ꯑꯃꯁꯨꯡ ꯕꯤꯁꯅꯨꯄꯨꯔ ꯗꯤꯁꯇ꯭ꯔꯤꯛꯇꯒꯤ ꯉꯥꯛꯇꯅꯤ꯫ ꯃꯈꯣꯏꯁꯤꯡ ꯑꯗꯨ ꯆꯍꯤ 18ꯗꯒꯤꯅ 28 ꯐꯥꯎꯕꯒꯤ ꯃꯅꯨꯡꯗ ꯂꯩꯕꯅꯤ꯫ ꯑꯔꯥꯝꯕꯥꯏ ꯇꯦꯡꯒꯣꯜ ꯑꯁꯤ ꯍꯧꯈꯤꯕ ꯆꯍꯤ 2020ꯗ ꯁꯣꯁꯤꯌꯣ ꯀꯜꯆꯔꯦꯜ ꯑꯣꯔꯒꯅꯥꯏꯖꯦꯁꯟ ꯑꯃ ꯑꯣꯏꯅ ꯃꯤꯇꯩꯒꯤ ꯀꯜꯆꯔ ꯑꯁꯤꯕꯨ ꯉꯥꯛ ꯁꯦꯟꯅꯅꯕ ꯑꯃꯁꯨꯡ ꯄ꯭ꯔꯤꯖꯥꯔꯚ ꯇꯧꯅꯕꯒꯤ ꯄꯥꯟꯗꯝꯗ ꯁꯥꯐꯣꯡꯂꯛꯈꯤꯕꯅꯤ꯫ ꯑꯗꯨꯃꯛꯄꯨ ꯍꯧꯈꯤꯕ ꯆꯍꯤꯒꯤ 2023ꯒꯤ ꯃꯦꯗ ꯊꯣꯛꯈꯤꯕ ꯃꯤꯇꯩ ꯑꯃꯁꯨꯡ ꯀꯨꯀꯤ ꯑꯅꯤꯒꯤ ꯃꯔꯛꯇ ꯊꯣꯛꯈꯤꯕ ꯎꯪꯈꯠꯅꯕꯒꯤ ꯊꯧꯗꯣꯛ ꯑꯗꯨꯅ ꯁꯦꯀ꯭ꯌꯨꯔꯤꯇꯤ ꯐꯣꯔꯁꯇꯒꯤ ꯈꯨꯠꯂꯥꯏ ꯂꯨꯠ ꯇꯧꯕ ꯑꯃꯁꯨꯡ ꯈꯨꯠꯂꯥꯏꯁꯤꯡ ꯑꯗꯨ ꯀꯨꯀꯤꯁꯤꯡꯒꯤ ꯃꯊꯛꯇ ꯁꯤꯖꯤꯟꯅꯈꯤꯕꯒꯤ ꯊꯧꯗꯣꯛꯁꯤꯡꯗ ꯆꯦꯟꯅꯩ꯫ ꯁꯦꯅꯤꯌꯔ ꯁꯦꯀ꯭ꯌꯨꯔꯤꯇꯤ ꯑꯣꯐꯤꯁꯤꯌꯦꯜ ꯑꯃꯅ ꯐꯣꯡꯗꯣꯛꯈꯤꯕꯗ, ꯑꯔꯥꯝꯕꯥꯏ ꯇꯦꯡꯒꯣꯜꯒꯤ ꯃꯦꯝꯕꯔ ꯑꯁꯤ ꯃꯤꯇꯩ ꯌꯨꯠ ꯀꯌꯥ ꯏꯟꯗꯛ ꯇꯧꯗꯨꯅ 50,000ꯒꯤ ꯃꯊꯛꯇ ꯂꯩꯕꯒ ꯂꯣꯏꯅꯅ ꯃꯈꯣꯏꯗ ꯑꯥꯔꯝ ꯇ꯭ꯔꯦꯅꯤꯡ ꯐꯥꯎꯕ ꯄꯤ꯫ ꯒ꯭ꯔꯨꯞ ꯑꯁꯤꯅ ꯃꯤꯇꯩꯁꯤꯡꯅ ꯅꯝꯅ ꯇꯥꯕ ꯇꯝꯄꯥꯛꯀꯤ ꯇꯣꯉꯥꯟ ꯇꯣꯉꯥꯟꯕ ꯃꯐꯝꯁꯤꯡꯗ ꯀꯟꯇ꯭ꯔꯣꯜ ꯔꯨꯝ ꯐꯥꯎꯕ ꯍꯥꯡꯉꯤ꯫ 2024ꯒꯤ ꯖꯅꯋꯥꯔꯤ ꯊꯥꯗ ꯃꯤꯇꯩ MLA 37 ꯑꯃꯁꯨꯡ MP ꯑꯅꯤ ꯏꯝꯐꯥꯜꯒꯤ ꯀꯪꯂꯥꯗ ꯀꯧꯗꯨꯅ ꯀꯨꯀꯤꯁꯤꯡꯒꯤ ꯃꯥꯌꯣꯛꯇ ꯑꯦꯛꯁꯟ ꯂꯧꯅꯕ ꯋꯥꯁꯛ ꯆꯦꯔꯣꯜ ꯐꯥꯎꯕ ꯁꯥꯏꯟ ꯇꯧꯍꯟꯈꯤ ꯍꯥꯏꯅ ꯇꯣꯉꯥꯟ ꯇꯣꯉꯥꯟꯕ ꯃꯔꯥꯜ ꯀꯌꯥ ꯁꯤꯈꯤ꯫ ꯑꯃꯔꯣꯝꯗ, PR ꯂꯩꯈ꯭ꯔꯕ ꯃꯇꯨꯡ ꯆꯍꯤ ꯑꯁꯤꯒꯤ ꯃꯥꯔꯆ 23ꯗ ꯏꯝꯐꯥꯜ ꯏꯁꯇ ꯄꯥꯝꯕꯩꯅ ꯂꯨꯆꯤꯡꯕ UNLFꯀꯤ ꯀꯥꯡꯕꯨ ꯑꯃꯒ ꯈꯠꯅ ꯆꯩꯅꯕꯒꯤ ꯊꯧꯗꯣꯛ ꯑꯃꯗ ꯑꯔꯥꯝꯕꯥꯏ ꯇꯦꯡꯒꯣꯜꯒꯤ ꯃꯤꯑꯣꯏ ꯑꯅꯤ ꯐꯥꯈꯤ꯫ ꯑꯦꯄ꯭ꯔꯤꯜ 22ꯗꯅ ꯑꯁꯥꯝꯒꯤ ꯀꯁꯥꯔ ꯗꯤꯁꯇ꯭ꯔꯤꯛꯇꯒꯤ ꯃꯤꯑꯣꯏ ꯑꯃ ꯐꯥꯕꯒ ꯃꯔꯤ ꯂꯩꯅꯅ ꯑꯔꯥꯝꯕꯥꯏ ꯇꯦꯡꯒꯣꯜꯒꯤ ꯃꯤꯑꯣꯏ ꯑꯅꯤ ꯐꯥꯈꯤ꯫ ꯖꯨꯟ 8ꯗ ꯑꯔꯥꯝꯕꯥꯏ ꯇꯦꯡꯒꯣꯜꯒꯤ ꯃꯤꯂꯤꯇꯔꯤ ꯆꯤꯐ ꯑꯁꯦꯝ ꯀꯟꯅꯟ CBIꯅ ꯑꯥꯔꯝ ꯁ꯭ꯃꯒꯂꯤꯡꯗ ꯆꯦꯟꯅꯕꯒꯤꯗꯃꯛ ꯐꯒꯠꯈꯤ꯫ ꯖꯨꯟ 17ꯇꯅ ꯃꯤꯇꯩ ꯄꯥꯉꯜ ꯀꯝꯃꯨꯅꯤꯇꯤꯒꯤ ꯗꯤꯐꯔꯦꯟꯠꯂꯤ ꯑꯦꯕꯜ ꯄꯔꯁꯟ ꯑꯃ ꯐꯥꯕ ꯑꯃꯁꯨꯡ ꯍꯥꯠꯄꯒ ꯃꯔꯤ ꯂꯩꯅꯅ ꯑꯔꯥꯝꯕꯥꯏ ꯇꯦꯡꯒꯣꯜꯒꯤ ꯃꯤꯑꯣꯏ ꯇꯔꯨꯛ ꯐꯥꯈ꯭ꯔꯦ ꯍꯥꯏꯔꯤ꯫ ꯃꯈꯥ ꯇꯥꯅ, ꯃꯤꯖꯣꯔꯥꯝꯗ ꯂꯥꯟꯖꯤꯜꯂꯛꯈꯤꯕ ꯃ꯭ꯌꯥꯟꯃꯥꯔ ꯔꯤꯐ꯭ꯌꯨꯖꯤꯁꯤꯡ ꯃꯤꯖꯣ ꯂꯣꯟ ꯉꯥꯡꯅꯕ ꯗꯤꯛꯇꯦꯠ ꯇꯧꯔꯦ ꯍꯥꯏꯔꯤ꯫ ꯃ꯭ꯌꯥꯟꯃꯥꯔꯗ ꯍꯧꯖꯤꯛ ꯊꯣꯛꯂꯤꯕ ꯏꯔꯥꯡ ꯑꯁꯤꯅ ꯃꯔꯝ ꯑꯣꯏꯔꯒ ꯃꯤꯖꯣꯔꯥꯝꯗ ꯂꯥꯟꯖꯤꯜꯂꯛꯇꯨꯅ ꯂꯩꯔꯤꯕ ꯃ꯭ꯌꯥꯟꯃꯥꯔ ꯔꯤꯐ꯭ꯌꯨꯖꯤꯁꯤꯡ ꯁ꯭ꯇꯦꯠ ꯑꯗꯨꯒꯤ ꯐꯥꯎꯅ ꯂꯣꯟ ꯑꯣꯏꯔꯤꯕ ꯃꯤꯖꯣ ꯉꯥꯡꯅꯕ ꯃꯤꯖꯣꯔꯥꯝꯒꯤ ꯈ꯭ꯋꯥꯏꯗꯒꯤ ꯆꯥꯎꯕ ꯁꯤꯚꯤꯜ ꯕꯣꯗꯤ ꯑꯣꯔꯒꯅꯥꯏꯖꯦꯁꯟ ꯑꯣꯏꯔꯤꯕ ꯌꯪ ꯃꯤꯖꯣ ꯑꯦꯁꯣꯁꯤꯌꯦꯁꯟꯅ ꯑꯀꯟꯕ ꯋꯥꯐꯝ ꯊꯝꯈ꯭ꯔꯦ꯫ ꯃ꯭ꯌꯥꯟꯃꯥꯔꯒꯤ ꯏꯔꯥꯡ ꯑꯁꯤꯅ ꯃꯔꯝ ꯑꯣꯏꯔꯒ ꯍꯧꯖꯤꯛ ꯍꯧꯖꯤꯛ ꯃꯤꯖꯣꯔꯥꯝꯗ ꯃ꯭ꯌꯥꯟꯃꯥꯔꯗꯒꯤ ꯂꯥꯟꯖꯤꯜꯂꯛꯈꯤꯕ ꯔꯤꯐ꯭ꯌꯨꯖꯤ 7,000ꯀꯤ ꯃꯊꯛꯇ ꯂꯩꯔꯤꯕꯅꯤ꯫ ꯃ꯭ꯌꯥꯟꯃꯥꯔ ꯃꯤꯂꯤꯇꯔꯤ ꯀꯨ ꯆꯠꯊꯈꯤꯕ ꯃꯇꯝ 2021ꯗꯒꯤ ꯍꯧꯅ ꯃꯄꯨꯡ ꯑꯣꯏꯅ ꯃ꯭ꯌꯥꯟꯃꯥꯔꯒꯤ ꯆꯤꯟ ꯁ꯭ꯇꯦꯠꯇꯒꯤ ꯔꯤꯐ꯭ꯌꯨꯖꯤꯁꯤꯡ ꯑꯗꯨ ꯂꯥꯟꯖꯤꯜꯂꯛꯈꯤꯕꯅꯤ꯫ ꯂꯥꯟꯖꯤꯜꯂꯛꯇꯨꯅ ꯂꯩꯔꯤꯕ ꯃ꯭ꯌꯥꯟꯃꯥꯔ ꯔꯤꯐ꯭ꯌꯨꯖꯤꯁꯤꯡ ꯑꯗꯨꯗ ꯌꯪ ꯃꯤꯖꯣ ꯑꯦꯁꯣꯁꯤꯌꯦꯁꯟꯒꯤ ꯃꯥꯏꯀꯩꯗꯒꯤ ꯉꯔꯥꯡ ꯌꯨꯝꯁꯀꯩꯁ ꯅꯨꯃꯤꯠꯇ ꯁ꯭ꯇꯦꯠ ꯑꯗꯨꯒꯤ ꯐꯥꯎꯅ ꯂꯣꯟ ꯑꯣꯏꯔꯤꯕ ꯃꯤꯖꯣ ꯂꯣꯟ ꯈꯛꯇꯃꯛ ꯉꯥꯡꯅꯕ ꯑꯀꯟꯕ ꯋꯥꯐꯝ ꯑꯗꯨ ꯈꯪꯍꯟꯈꯤꯕꯅꯤ꯫ ꯔꯤꯐ꯭ꯌꯨꯖꯤꯁꯤꯡ ꯑꯗꯨ ꯑꯌꯥꯝꯕꯅ ꯃꯤꯖꯣꯔꯥꯝꯒꯤ ꯆꯝꯐꯥꯏ ꯗꯤꯁꯇ꯭ꯔꯤꯛꯇ ꯂꯩꯕꯅꯤ꯫ ꯃꯤꯖꯣꯔꯥꯝꯗꯒꯤ ꯂꯥꯟꯖꯤꯜꯂꯛꯈꯤꯕꯁꯤꯡ ꯑꯁꯤ ꯃꯤꯖꯣꯁꯤꯡꯒ ꯏꯊꯤꯅꯤꯛꯀꯤ ꯑꯣꯏꯕ ꯑꯅꯛꯄ ꯃꯔꯤ ꯂꯩ꯫ ꯑꯗꯨꯕꯨ ꯍꯥꯏꯔꯤꯕ ꯃ꯭ꯌꯥꯟꯃꯥꯔꯒꯤ ꯇꯣꯉꯥꯟ ꯇꯣꯉꯥꯟꯕ ꯇ꯭ꯔꯥꯏꯕꯁꯤꯡ ꯑꯁꯤ ꯇꯣꯉꯥꯟ ꯇꯣꯉꯥꯟꯕ ꯂꯣꯟꯁꯤꯡ ꯉꯥꯡꯉꯤ꯫ ꯂꯥꯟꯖꯤꯜꯂꯛꯈꯤꯕꯁꯤꯡ ꯑꯗꯨꯗ ꯌꯪ ꯃꯤꯖꯣ ꯑꯦꯁꯣꯁꯤꯌꯦꯁꯟꯒꯤ ꯖꯣꯒꯥꯋꯥꯊꯥꯔꯒꯤ ꯕ꯭ꯔꯥꯟꯆꯀꯤ ꯃꯥꯏꯀꯩꯗꯒꯤ ꯂꯣꯀꯦꯜ ꯔꯦꯁꯤꯗꯦꯟꯠꯁ ꯑꯃꯁꯨꯡ ꯃ꯭ꯌꯥꯟꯃꯥꯔ ꯔꯤꯐ꯭ꯌꯨꯖꯤꯁꯤꯡꯗ ꯃꯈꯣꯏ ꯃꯈꯣꯏꯒꯤ ꯑꯣꯏꯕ ꯏꯊꯤꯅꯤꯛ ꯅꯠꯇ꯭ꯔꯒ ꯀ꯭ꯂꯥꯟꯒꯤ ꯑꯣꯏꯕ ꯗꯥꯏꯂꯦꯛꯁꯤꯡ ꯑꯗꯨ ꯊꯥꯗꯣꯛꯂꯒ ꯃꯤꯖꯣ ꯂꯣꯜ ꯈꯛꯇꯃꯛ ꯄꯕ꯭ꯂꯤꯛ ꯄ꯭ꯂꯦꯁ ꯑꯃꯗꯤ ꯃꯈꯣꯏꯅ ꯂꯩꯔꯤꯕ ꯈꯨꯜꯁꯤꯡ ꯑꯗꯨꯗ ꯉꯥꯡꯒꯗꯕꯅꯤ ꯍꯥꯏꯅ ꯄꯕ꯭ꯂꯤꯁꯤꯇꯤ ꯆꯠꯈꯤ꯫ ꯖꯨꯈꯧꯋꯥꯊꯥꯔ ꯍꯥꯏꯔꯤꯕ ꯈꯨꯜ ꯑꯁꯤ ꯏꯟꯗꯣ ꯃ꯭ꯌꯥꯟꯃꯥꯔ ꯕꯣꯔꯗꯔꯗ ꯂꯩꯕ ꯃꯤꯖꯣꯔꯥꯝꯒꯤ ꯆꯝꯄꯥꯏ ꯗꯤꯁꯇ꯭ꯔꯤꯛ ꯅꯣꯡꯄꯣꯛ ꯊꯪꯕ ꯁꯔꯨꯛꯇ ꯂꯩꯔꯤꯕꯅꯤ꯫ ꯍꯥꯏꯔꯤꯕ ꯈꯨꯜ ꯑꯁꯤꯗ ꯍꯧꯈꯤꯕ ꯆꯍꯤ ꯈꯔꯒꯤ ꯃꯇꯝ ꯑꯁꯤꯗ ꯃ꯭ꯌꯥꯟꯃꯥꯔꯗ ꯊꯣꯛꯂꯤꯕ ꯑꯥꯔꯝ ꯀꯟꯐ꯭ꯂꯤꯛ ꯑꯁꯤꯅ ꯃꯔꯝ ꯑꯣꯏꯔꯒ ꯔꯤꯐ꯭ꯌꯨꯖꯤꯁꯤꯡ ꯑꯗꯨ ꯂꯥꯟꯖꯦꯜꯂꯛꯇꯨꯅ ꯂꯩꯈꯤꯕꯅꯤ꯫ ꯌꯪ ꯃꯤꯖꯣ ꯑꯦꯁꯣꯁꯤꯌꯦꯁꯟꯒꯤ ꯚꯥꯏꯁ ꯄ꯭ꯔꯁꯤꯗꯦꯟꯠ ꯕꯅꯥꯂꯥꯟ ꯉꯣꯔꯥꯁꯨ ꯑꯥꯔꯅ ꯐꯣꯡꯗꯣꯛꯈꯤꯕꯗ, ꯈꯣꯡꯊꯥꯡ ꯑꯁꯤ ꯖꯤꯑꯣꯒ꯭ꯔꯥꯐꯤꯀꯦꯜ ꯑꯣꯔꯤꯖꯤꯟꯒꯤ ꯈꯦꯠꯅꯕ ꯂꯩꯇꯅ ꯃꯤꯖꯣ ꯇ꯭ꯔꯥꯏꯕꯁꯤꯡ ꯑꯃꯠꯇ ꯑꯣꯏꯅ ꯄꯨꯟꯁꯤꯟꯅꯕꯒꯤ ꯄꯥꯟꯗꯝꯗ ꯄꯥꯏꯈꯠꯂꯛꯄꯅꯤ꯫ ꯃꯤꯖꯣ ꯇ꯭ꯔꯥꯏꯕꯁꯤꯡꯒꯤ ꯃꯔꯛꯇ ꯀ꯭ꯂꯥꯟꯁꯤꯡ ꯅꯠꯇ꯭ꯔꯒ ꯁꯕ ꯀ꯭ꯂꯥꯟꯁꯤꯡꯅ ꯃꯈꯣꯏ ꯃꯈꯣꯏꯒꯤ ꯑꯣꯏꯕ ꯗꯥꯏꯂꯦꯛꯁꯤꯡꯒꯤ ꯃꯇꯥꯡꯗ ꯎꯪꯈꯠꯅꯕ ꯊꯧꯗꯣꯛ ꯀꯌꯥꯁꯨ ꯊꯣꯛꯏ꯫ ꯃꯔꯝ ꯑꯗꯨꯅ ꯅꯧꯅ ꯄꯥꯏꯈꯠꯂꯛꯂꯤꯕ ꯈꯣꯡꯊꯥꯡ ꯑꯁꯤꯅ ꯃꯤꯖꯣ ꯏꯟꯇꯤꯒ꯭ꯔꯦꯁꯟꯒꯤ ꯄꯣꯂꯤꯁꯤ ꯄ꯭ꯔꯣꯁꯦꯁꯇ ꯍꯦꯟꯅ ꯃꯇꯦꯡ ꯄꯥꯡꯁꯤꯟꯒꯅꯤ꯫ ꯃꯔꯝ ꯑꯗꯨꯅ ꯃ꯭ꯌꯥꯟꯃꯥꯔ ꯔꯤꯐ꯭ꯌꯨꯖꯤ ꯑꯃꯁꯨꯡ ꯂꯣꯀꯦꯜ ꯔꯦꯁꯤꯗꯦꯟꯠꯁꯤꯡꯅ ꯃꯈꯣꯏ ꯃꯈꯣꯏꯒꯤ ꯗꯥꯏꯂꯦꯛꯁꯤꯡ ꯉꯥꯡꯕꯒꯤ ꯃꯍꯨꯠꯇ ꯃꯤꯖꯣ ꯂꯣꯜ ꯑꯁꯤ ꯐꯥꯎꯅ ꯂꯣꯜ ꯑꯣꯏꯅ ꯉꯥꯡꯒꯗꯕꯅꯤ꯫ ꯈꯣꯡꯊꯥꯡ ꯑꯁꯤ ꯃꯈꯣꯏꯒꯤ ꯔꯥꯏꯠꯁꯤꯡ ꯑꯗꯨꯗ ꯑꯄꯟꯕ ꯑꯌꯦꯠꯄ ꯄꯤꯕ ꯅꯠꯇ꯭ꯔꯒ ꯈꯣꯡꯒꯥꯎꯅꯕ ꯅꯠꯇꯦ꯫ ꯔꯤꯐ꯭ꯌꯨꯖꯤꯁꯤꯡ ꯑꯃꯁꯨꯡ ꯂꯣꯀꯦꯜ ꯔꯦꯁꯤꯗꯦꯟꯠꯁꯤꯡꯒꯤ ꯃꯔꯛꯇ ꯃꯤꯖꯣ ꯏꯟꯇꯤꯒ꯭ꯔꯦꯁꯟ ꯑꯃ ꯄꯨꯔꯛꯇꯨꯅ ꯅꯨꯡꯁꯤ ꯆꯥꯟꯅꯅ ꯂꯩꯃꯤꯟꯅꯕ ꯈꯣꯡꯊꯥꯡ ꯑꯁꯤ ꯄꯥꯏꯈꯠꯄꯅꯤ ꯍꯥꯏꯈꯤ꯫